ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯅ ꯉꯁꯤꯁꯨ ꯃꯌꯥꯝꯕꯨ ꯇꯔꯥꯝꯅ ꯑꯣꯛꯆꯔꯤ꯫ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯍꯥꯞꯄꯤꯔꯛꯄ ꯃꯅꯤꯄꯨꯔꯤ ꯍꯣꯔꯔ ꯁ꯭ꯇꯣꯔꯤ ꯑꯅꯧꯕ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯛꯀꯦ꯫ ꯋꯥꯔꯤ ꯑꯁꯤ ꯑꯩꯒꯤ ꯏꯃꯨꯡꯗ ꯑꯁꯦꯡꯕ ꯊꯣꯛꯈꯤꯕ ꯊꯧꯗꯣꯛ ꯑꯃꯒꯤ ꯋꯥꯔꯤꯅꯤ꯫ ꯃꯇꯝꯗꯣ ꯑꯩꯅ ꯀ꯭ꯂꯥꯁ 7 ꯀꯥꯔꯛꯄ ꯃꯇꯝꯅꯤ꯫ ꯑꯩꯒꯤ ꯏꯆꯤꯜ ꯏꯅꯥꯎ ꯅꯨꯄꯥ ꯉꯥꯛꯇ ꯑꯍꯨꯝ ꯄꯣꯛꯆꯩ꯫ ꯋꯥꯔꯤ ꯑꯁꯤ ꯉꯁꯤꯗꯒꯤ ꯆꯍꯤ 18ꯃꯨꯛꯀꯤ ꯃꯃꯥꯡꯒꯤ ꯋꯥꯔꯤꯅꯤ꯫ ꯏꯌꯥꯝꯕ ꯑꯍꯟꯁꯤ ꯃꯇꯝ ꯑꯗꯨꯗ ꯄꯨꯂꯤꯁ ꯈꯜꯂꯒ ꯇ꯭ꯔꯦꯅꯤꯡꯒꯤ ꯀꯧꯁꯤꯜꯂꯛꯇ꯭ꯔꯤꯕ ꯃꯇꯝꯅꯤ꯫ ꯑꯗꯨꯒ ꯗꯗꯥ ꯑꯍꯟꯁꯤ ꯌꯨꯁꯨ ꯈꯔ ꯈꯔ ꯑꯗꯨꯝ ꯊꯛꯏ꯫ ꯏꯌꯥꯝꯕ ꯌꯥꯏꯃꯁꯤꯗꯤ ꯒ꯭ꯌꯥꯟ ꯌꯥꯝꯅ ꯇꯥꯏ꯫ ꯌꯨꯝꯗꯒꯤ ꯀꯥ ꯍꯦꯟꯅ ꯍꯦꯟꯗꯣꯛꯇꯦ꯫ ꯅꯤꯁꯥꯁꯨ ꯑꯃꯠꯇ ꯆꯥꯗꯦ꯫ ꯑꯩꯈꯣꯏ ꯂꯩꯀꯥꯏꯁꯤ ꯃꯤ ꯑꯃ ꯁꯤꯔꯝꯗꯥꯏ ꯃꯪꯗ ꯁꯤꯡ ꯈꯥꯏꯕ ꯈꯔ ꯇꯝꯅꯕꯁꯦ ꯃꯔꯛ ꯃꯔꯛꯇ ꯑꯗꯨꯝ ꯇꯧꯏ꯫ ꯃꯪꯁꯤꯒ ꯑꯩꯈꯣꯏ ꯌꯨꯝꯒ ꯑꯗꯨꯝ ꯅꯛꯅꯔꯦ꯫ ꯃꯅꯥꯛꯇ ꯇꯨꯔꯦꯟ ꯑꯃꯁꯨ ꯂꯩꯔꯝꯃꯤ꯫ ꯏꯌꯥꯝꯕ ꯑꯍꯟꯁꯦ ꯂꯥꯏꯇꯤꯟ ꯍꯥꯏꯕ ꯖꯥꯠꯁꯤꯃ ꯃꯁꯥꯗ ꯁꯨꯛꯊꯥ ꯊꯥꯖꯗꯕ ꯃꯤꯗꯥꯅꯤ꯫ ꯑꯩꯈꯣꯏ ꯏꯃꯨꯡꯁꯤꯗ ꯂꯥꯏꯕꯨ ꯌꯥꯝꯅ ꯀꯤꯕ ꯍꯥꯏꯔꯒꯗꯤ ꯏꯌꯥꯝꯕ ꯌꯥꯏꯃꯒ ꯑꯩꯒ ꯈꯛꯇꯅꯤ꯫ ꯏꯃꯥ ꯄꯥꯕꯨꯡꯁꯨ ꯑꯩꯈꯣꯏꯅ ꯈꯪꯂꯛꯄꯗꯒꯤ ꯂꯥꯏꯇꯤꯟꯗ ꯊꯋꯥꯏ ꯁꯨꯛꯌꯥꯎ ꯌꯥꯎꯔꯝꯗꯦ꯫ ꯅꯣꯡꯃꯒꯤ ꯈꯨꯔꯝꯗ ꯌꯥꯗꯕꯒꯤ ꯇꯥꯏꯞꯇꯅꯤ ꯇꯧꯔꯤꯁꯤ꯫ ꯋꯥꯕꯁꯨ ꯈꯔ ꯋꯥꯏ ꯑꯩꯈꯣꯏꯒꯤ ꯏꯃꯨꯡꯁꯤ꯫ ꯆꯥꯕ ꯊꯛꯄ ꯃꯔꯥꯡ ꯀꯥꯏꯗꯦ, ꯆꯔꯥꯃꯛ ꯍꯦꯟꯗ꯭ꯔꯒꯁꯨ ꯈꯔꯗꯤ ꯑꯗꯨꯝ ꯋꯥꯖꯩ꯫ ꯅꯨꯃꯤꯠꯇꯣ ꯃꯦꯔꯥꯒꯤ ꯕꯣꯔ ꯅꯨꯃꯤꯠꯅꯤ꯫ ꯄꯥꯟꯊꯣꯏꯕꯤꯁꯨ ꯏꯔꯥꯠꯅꯩ ꯂꯩꯀꯥꯏ ꯂꯩꯀꯥꯏꯗ꯫ ꯆꯤꯇ꯭ꯔꯃꯂꯥꯒꯁꯨ ꯇꯧꯅꯩ꯫ ꯕꯣꯔ ꯅꯨꯃꯤꯠꯁꯤꯒꯤ ꯑꯌꯨꯛꯁꯦ ꯑꯩꯈꯣꯏ ꯇꯥꯃꯣꯆꯧꯅ ꯀꯗꯥꯏꯗꯒꯤꯕꯨ ꯈꯪꯂꯛꯄ ꯏꯟꯁꯥꯡꯅꯣ ꯈꯪꯗꯦ, ꯊꯔꯣꯏ ꯊꯣꯡꯅꯤ ꯇꯧꯔꯝꯕꯗꯨ ꯃꯥꯏꯔꯦꯟꯁꯨ ꯂꯩ꯫ ꯏꯃꯥꯗ ꯇꯥꯃꯣꯆꯧꯅ ꯊꯔꯣꯏꯒ ꯃꯥꯏꯔꯦꯟꯒꯁꯤ ꯄꯨꯟꯅ ꯊꯣꯡꯉꯨ, ꯌꯥꯝꯅ ꯍꯥꯎꯕꯅꯤ ꯍꯥꯏ꯫ ꯃꯗꯨꯗ ꯏꯃꯥꯅ ꯏꯕꯨꯡꯉꯣ ꯅꯪꯅ ꯊꯣꯡꯉꯨ ꯍꯥꯏꯔꯤꯕ ꯏꯟꯁꯥꯡ ꯑꯗꯨ ꯏꯃꯥꯗꯤ ꯄꯣꯛꯄꯗꯒꯤ ꯆꯥꯗ꯭ꯔꯤ, ꯑꯣꯟꯊꯣꯛ ꯑꯣꯟꯊꯣꯛꯄ ꯁꯤꯗꯅ ꯇꯣꯛꯄ ꯇꯥꯔꯦ ꯍꯥꯏꯔꯝꯃꯤ꯫ ꯇꯥꯃꯣꯆꯧꯅ ꯑꯃꯨꯛ ꯏꯃꯥ ꯌꯥꯝꯅ ꯍꯥꯎꯕꯅꯤ ꯊꯣꯡꯉꯨ ꯍꯥꯏꯗꯅ ꯉꯪꯕꯗꯒꯤ ꯏꯟꯁꯥꯡ ꯑꯗꯨ ꯑꯗꯨꯝ ꯊꯣꯡꯂꯦ꯫ ꯑꯩꯁꯨ ꯏꯟꯁꯥꯡ ꯑꯗꯨ ꯆꯥꯕꯗ ꯀꯤꯔꯝꯃꯤ, ꯃꯔꯝꯗꯤ ꯏꯃꯥꯅ ꯄꯣꯛꯄꯗꯒꯤ ꯑꯍꯥꯟꯕ ꯆꯥꯗꯣꯏꯁꯤ꯫ ꯀꯣꯟꯅꯗꯤ ꯏꯟꯁꯥꯡꯗꯨ ꯆꯥꯔꯨꯕꯗ ꯌꯥꯝꯅ ꯍꯥꯎꯔꯝꯃꯤ꯫ ꯃꯍꯥꯎꯗꯣ ꯉꯁꯤꯐꯥꯎ ꯅꯤꯡꯁꯤꯡꯂꯤ꯫ ꯍꯔꯥꯎ ꯍꯔꯥꯎ ꯑꯩꯈꯣꯏꯁꯦ ꯑꯗꯨꯝ ꯆꯥꯃꯤꯟꯅꯔꯝꯃꯤ꯫ ꯑꯗꯨꯒ ꯕꯣꯔ ꯅꯨꯃꯤꯠꯅꯤꯅ ꯇꯥꯃꯣꯆꯧꯁꯦ ꯀꯣꯏꯕ ꯆꯠꯂꯨꯅꯤ ꯇꯧꯏ꯫ ꯑꯗꯨꯒ ꯃꯥꯗꯤ ꯇ꯭ꯔꯦꯅꯤꯡ ꯆꯪꯈ꯭ꯔꯒꯗꯤ ꯀꯣꯏꯕ ꯂꯥꯡꯕ ꯄꯥꯛ ꯄꯥꯛ ꯐꯪꯉꯔꯣꯏ ꯍꯥꯏꯗꯅ ꯏꯃꯥꯗꯒꯤ ꯄꯩꯁꯥ ꯈꯔ ꯂꯧꯔꯒ ꯑꯩꯈꯣꯏ ꯇꯥꯃꯣꯆꯧꯁꯦ ꯃꯃꯥꯟꯅꯕꯒ ꯅꯨꯃꯤꯠꯇꯨ ꯀꯣꯏꯕ ꯆꯠꯈꯤ꯫ ꯏꯃꯥꯅꯁꯨ "ꯏꯕꯨꯡꯉꯣ, ꯉꯟꯅ ꯍꯜꯂꯛꯎ, ꯂꯥꯏ ꯅꯨꯃꯤꯠꯅꯤ ꯉꯁꯤꯗꯤ" ꯍꯥꯏꯈꯤ꯫ ꯅꯨꯃꯤꯠ ꯇꯥꯔꯛꯂꯦ, ꯆꯤꯇ꯭ꯔꯃꯂꯥ ꯇꯧꯕꯗ ꯌꯦꯡꯂꯨꯁꯤ ꯍꯥꯏꯗꯅ ꯏꯃꯥꯒ ꯑꯩꯒꯁꯨ ꯌꯦꯡꯕ ꯂꯥꯛꯑꯝꯃꯦ꯫ ꯏꯌꯥꯝꯕ ꯌꯥꯏꯃꯒ ꯕꯕꯥꯒꯁꯨ ꯌꯨꯝꯗ ꯇꯨꯝꯍꯧꯔꯤ꯫ ꯄꯨꯡ 11 ꯇꯥꯔꯛꯄ ꯃꯇꯝ ꯑꯗꯥꯏꯗ ꯏꯃꯥꯒ ꯑꯩꯒꯗꯤ ꯌꯨꯝꯗ ꯍꯜꯂꯛꯑꯝꯃꯤ꯫ ꯇꯧꯕꯇꯕꯨ ꯑꯩꯈꯣꯏ ꯇꯥꯃꯣꯆꯧꯗꯤ ꯌꯨꯝꯗ ꯍꯜꯂꯛꯑꯝꯗ꯭ꯔꯤ꯫ ꯃꯇꯝ ꯑꯗꯨꯗ ꯐꯣꯟꯁꯦ ꯄꯥꯏꯕꯁꯦ ꯑꯩꯈꯣꯏꯒꯤ ꯏꯃꯨꯡꯁꯤꯗ ꯀꯅꯥꯃꯠꯇ ꯂꯩꯇ꯭ꯔꯦ꯫ ꯑꯩꯗꯤ ꯍꯜꯂꯛꯄꯒ ꯁꯥꯟꯅꯔꯨꯕꯒꯤ ꯋꯥꯕꯒ ꯊꯦꯡꯒ ꯊꯦꯡꯕꯒ ꯑꯗꯨꯝ ꯇꯨꯝꯂꯦ꯫ ꯑꯉꯥꯡꯁꯨ ꯈꯔ ꯑꯣꯏꯔꯤ ꯃꯇꯝ ꯑꯗꯨꯗ꯫ ꯅꯨꯃꯤꯠꯇꯨꯗꯒꯤ ꯍꯞꯇꯥ ꯑꯃꯒꯤ ꯃꯃꯥꯡꯗ ꯑꯩꯈꯣꯏ ꯌꯨꯝꯒꯤ ꯃꯃꯥꯡꯁꯤꯗ ꯅꯨꯄꯥ ꯑꯃꯁꯨ ꯂꯩꯈꯤꯗꯦ꯫ ꯃꯥꯒꯤ ꯑꯁꯇꯤ ꯂꯣꯏꯗ꯭ꯔꯤꯉꯩꯗ ꯏꯇꯩꯃ ꯑꯃꯁꯨ ꯌꯥꯝꯅ ꯅꯍꯥ ꯑꯣꯏꯅ ꯑꯅꯥꯕ ꯑꯃꯗꯒꯤ ꯂꯩꯈꯤꯗꯦ꯫ ꯃꯪꯁꯦ ꯑꯃꯒꯤ ꯑꯁꯇꯤ ꯇꯧꯗ꯭ꯔꯤꯕꯅꯤꯅ ꯑꯁꯇꯤꯒꯤ ꯎꯠꯇꯨ ꯁꯦꯡꯗ꯭ꯔꯤꯉꯩ ꯑꯃꯗꯨꯒꯤꯁꯨ ꯑꯗꯨꯝ ꯄꯣꯂꯣꯏꯁꯟꯈꯤ꯫ ꯑꯗꯨꯒ ꯑꯃꯔꯣꯝꯗꯅ ꯅꯍꯥꯟ ꯃꯈꯩꯗꯤ ꯏꯃꯥꯁꯦ ꯗꯗꯥ ꯍꯜꯂꯛꯇꯕꯁꯦ ꯑꯍꯤꯡ ꯑꯣꯏꯔꯒꯁꯨ ꯀꯣꯏꯊꯤ ꯊꯤꯖꯕꯅꯤ꯫ ꯅꯨꯃꯤꯠꯇꯨꯗꯤ ꯂꯥꯏꯅ ꯏꯟꯁꯤꯟꯕꯗꯧꯅ ꯑꯩꯈꯣꯏ ꯗꯗꯥꯒ ꯆꯠꯃꯤꯟꯅꯈꯤꯕ ꯏꯌꯥꯝꯕ ꯑꯃꯒꯤ ꯃꯃꯥꯅ ꯅꯨꯃꯤꯗꯥꯡ ꯑꯗꯨꯗ ꯁꯨꯃꯥꯡꯗꯒꯤ ꯏꯃꯥꯒꯤ ꯃꯃꯤꯡꯁꯤ ꯀꯧꯔꯛꯏ꯫ "ꯃꯦꯝꯊꯣꯏ, ꯅꯆꯥꯅꯨꯄꯥ ꯍꯜꯂꯛꯂꯕꯣ?" ꯏꯃꯥꯁꯨ ꯊꯣꯡꯒ ꯍꯥꯡꯗꯕꯤꯗ ꯐꯃꯨꯡꯗꯒꯤ "ꯍꯜꯂꯛꯇ꯭ꯔꯤꯌꯦ, ꯅꯣꯏꯒꯤꯗꯤ ꯍꯜꯂꯛꯑꯕꯣ?" ꯍꯪꯉꯝꯃꯤ꯫ ꯃꯗꯨꯗ ꯗꯗꯥꯒꯤ ꯃꯃꯥꯟꯅꯕ ꯃꯃꯥ ꯑꯗꯨꯅ "ꯑꯩꯈꯣꯏꯒꯤꯁꯨ ꯂꯥꯛꯇ꯭ꯔꯤ, ꯊꯤꯔꯨꯁꯤꯗꯅ ꯊꯣꯔꯛꯑꯣ" ꯍꯥꯏꯔꯛꯏ꯫ ꯃꯗꯨꯗ ꯏꯃꯥꯅ ꯅꯨꯃꯤꯠꯇꯨ ꯌꯥꯝꯅ ꯇꯟꯈꯤ ꯍꯥꯏ꯫ "ꯑꯗꯨꯅ ꯅꯪ ꯈꯔ ꯊꯤꯔꯨꯆꯣ, ꯉꯁꯤꯗꯤ ꯑꯩꯁꯤ ꯌꯥꯝꯅ ꯇꯜꯂꯦ꯫ ꯑꯩꯈꯣꯏꯒꯤꯗꯨꯁꯨ ꯊꯦꯡꯅꯔꯒꯗꯤ ꯌꯨꯝꯗ ꯆꯪꯉꯣ ꯈꯔ ꯍꯥꯏꯕꯤꯔꯛꯎ" ꯍꯥꯏꯔꯝꯃꯤ꯫ ꯃꯗꯨꯗꯒꯤ ꯗꯗꯥꯒꯤ ꯃꯃꯥꯟꯅꯕꯒꯤ ꯃꯃꯥꯗꯣ ꯑꯗꯨꯝ ꯆꯠꯈ꯭ꯔꯦ꯫ ꯅꯨꯃꯤꯠꯇꯣ ꯏꯃꯥꯅ ꯍꯧꯒꯠꯂꯒ ꯊꯤꯖꯔꯨꯗ꯭ꯔꯒꯁꯨ ꯅꯣꯡꯃꯇ ꯗꯗꯥꯁꯦ ꯍꯜꯂꯛꯇ꯭ꯔꯤꯐꯥꯎ ꯏꯃꯥꯁꯦ ꯇꯨꯝꯕ ꯅꯠꯇꯦ꯫ ꯑꯩꯈꯣꯏ ꯑꯍꯨꯝꯗꯩ ꯑꯍꯥꯟꯕ ꯎꯖꯕꯒ ꯑꯣꯏꯔꯦ, ꯃꯉꯥꯕꯨ ꯈꯔ ꯊꯤꯕꯒ ꯌꯥꯝꯅ ꯂꯨꯅ ꯇꯧꯖꯩ ꯑꯩꯈꯣꯏ ꯗꯗꯥꯁꯤ꯫ ꯅꯨꯃꯤꯠꯇꯣ ꯏꯃꯥꯁꯦ ꯐꯃꯨꯡꯗ ꯂꯩꯖꯔꯒꯁꯨ ꯇꯨꯝꯗꯕꯤ ꯗꯗꯥ ꯑꯍꯟꯁꯦ ꯑꯗꯨꯝ ꯉꯥꯏꯔꯒ ꯂꯩꯔꯝꯃꯦ꯫ ꯉꯁꯥꯏ ꯑꯩꯈꯣꯏꯗꯩ ꯊꯣꯛꯈꯤꯕ ꯏꯟꯗꯣꯝꯆꯥ ꯑꯗꯨꯅ ꯃꯆꯥꯅꯨꯄꯥꯗꯨ ꯂꯩꯔꯛꯇ ꯊꯦꯡꯅꯔꯕ ꯖꯥꯠꯅꯤ꯫ ꯑꯩꯈꯣꯏ ꯂꯩꯔꯛꯁꯦ ꯂꯝꯂꯣꯡ ꯑꯍꯨꯝꯁꯨ ꯐꯥꯡꯉꯤ꯫ ꯃꯃꯥꯡꯗꯅ ꯇꯨꯔꯦꯟ ꯑꯃꯒ ꯃꯪ ꯑꯃꯒꯁꯨ ꯂꯩ꯫ ꯃꯅꯤꯡ ꯊꯪꯕ ꯂꯝꯕꯤꯔꯣꯝꯁꯤꯗ ꯑꯩꯈꯣꯏ ꯗꯗꯥꯁꯤꯅ ꯌꯨ ꯏꯉꯥꯎ ꯉꯥꯎꯔꯒ ꯂꯩꯔꯝꯕ ꯖꯥꯠꯅꯤ꯫ ꯃꯤ ꯈꯔꯁꯨ ꯑꯗꯨꯝ ꯆꯤꯇ꯭ꯔꯃꯂꯥ ꯌꯦꯡꯉꯨꯕ ꯍꯜꯂꯛꯅꯔꯝꯃꯤ꯫ ꯃꯗꯨꯗ ꯏꯟꯗꯣꯝꯆꯥꯅ ꯃꯆꯥꯅꯨꯄꯥ ꯈꯝꯕꯗ, "ꯅꯈꯣꯏꯗꯤ ꯍꯧꯖꯤꯛꯐꯥꯎ ꯑꯁꯨꯛ ꯊꯦꯡꯉꯁꯤꯐꯥꯎ ꯀꯩꯗꯧꯔꯤꯕ? ꯂꯥꯛꯑꯣ, ꯂꯥꯛꯑꯣ, ꯂꯣꯌꯥꯁꯨ ꯃꯃꯥꯅ ꯉꯥꯏꯍꯧꯔꯤꯕꯅꯤ꯫ ꯄꯨꯟꯅ ꯆꯪꯃꯤꯟꯅꯔꯁꯤ ꯂꯥꯛꯑꯣ" ꯍꯥꯏꯗꯨꯅ ꯀꯧꯁꯜꯂꯝꯃꯤ꯫ ꯃꯗꯨꯗ ꯗꯥ ꯈꯝꯕꯅ ꯑꯩꯈꯣꯏ ꯇꯥꯃꯣꯆꯧꯁꯤ ꯊꯦꯝꯂꯒ ꯂꯥꯛꯃꯤꯟꯅꯔꯝꯃꯤ꯫ ꯆꯤꯇ꯭ꯔꯃꯂꯥ ꯍꯜꯂꯛꯄꯒꯤ ꯂꯝꯕꯦꯟꯗꯁꯨ ꯅꯨꯄꯤ ꯈꯔ ꯌꯧ ꯌꯧ ꯂꯥꯡꯉꯒ ꯆꯠꯂꯝꯃꯤ꯫ ꯗꯗꯥꯒꯤ ꯃꯃꯥꯟꯅꯕ ꯈꯝꯕꯁꯨ ꯃꯈꯣꯏ ꯃꯃꯥꯡꯗ ꯅꯨꯄꯤ ꯈꯔ ꯆꯠꯂꯝꯕꯗꯨꯗ ꯇꯥꯃꯣꯆꯧꯗ, ꯆꯪꯉꯒꯦ ꯍꯥꯏꯔꯝꯗꯅ ꯑꯗꯨꯝ ꯃꯌꯨꯝꯗ ꯆꯪꯍꯧꯔꯕ ꯖꯥꯠꯅꯤ꯫ ꯇꯧꯕꯇꯕꯨ ꯅꯨꯃꯤꯠꯇꯨ ꯑꯩꯈꯣꯏ ꯗꯗꯥ ꯑꯍꯜ ꯑꯁꯤꯗꯤ ꯅꯨꯡꯊꯤꯟꯗꯒꯤ ꯃꯁꯥꯗꯣ ꯑꯄꯨꯅꯕ ꯑꯃꯅ ꯄꯨꯕꯗꯧꯅ ꯇꯧꯔꯝꯃꯤ꯫ ꯑꯗꯨꯒ ꯌꯨꯁꯨ ꯃꯈꯣꯏ ꯄꯨꯟꯅ ꯊꯛꯃꯤꯟꯅꯕꯗ ꯗꯗꯥ ꯑꯍꯟꯁꯤꯗꯤ ꯅꯨꯃꯤꯠꯇꯨ ꯌꯨꯁꯨ ꯏꯊꯛ ꯊꯛꯇꯅ ꯃꯌꯥꯝꯗꯒꯤ ꯗꯗꯥ ꯑꯍꯟꯁꯤꯅ ꯌꯨꯁꯨ ꯏꯉꯥꯎ ꯉꯥꯎꯔꯝꯃꯤ꯫ ꯃꯌꯥꯝꯅ ꯌꯨꯒꯤ ꯅꯤꯁꯥ ꯍꯟꯈ꯭ꯔꯒꯁꯨ ꯃꯥꯗꯤ ꯍꯟꯗꯕꯤꯗ ꯑꯗꯨꯝ ꯃꯁꯥꯗ ꯏꯉꯥꯎ ꯉꯥꯎ ꯀꯔꯤꯅꯣꯃꯗ ꯂꯩꯔꯝꯃꯤ꯫ ꯃꯗꯨꯁꯨ ꯃꯥꯒꯤ ꯑꯁꯨꯝ ꯊꯣꯛꯎ ꯇꯝꯕꯒꯤ ꯇꯧꯔꯕ ꯖꯥꯠꯅꯤ꯫ ꯉꯁꯥꯏꯅ ꯗꯗꯥꯒꯤ ꯃꯃꯥꯟꯅꯕ ꯈꯝꯕꯗꯤ ꯆꯪꯍꯧꯔꯕꯗꯨ ꯗꯗꯥꯒꯤ ꯋꯥꯈꯟꯗꯗꯤ ꯃꯥꯒꯤ ꯃꯇꯨꯡꯗ ꯑꯗꯨꯝ ꯂꯥꯛꯃꯤꯟꯅꯔꯤ ꯈꯜꯂꯝꯃꯤ꯫ ꯏꯁꯣꯔ ꯍꯥꯏꯒꯗ꯭ꯔꯥ, ꯂꯥꯏ ꯍꯥꯏꯒꯗ꯭ꯔꯥ, ꯚꯨꯠ ꯄ꯭ꯔꯦꯠ ꯍꯥꯏꯒꯗ꯭ꯔꯥ, ꯑꯗꯨꯅ ꯗꯗꯥꯒꯤ ꯃꯃꯤꯠꯇ ꯃꯃꯥꯟꯅꯕ ꯈꯝꯕ ꯑꯣꯏꯅ ꯎꯍꯜꯂꯝꯃꯤ꯫ ꯑꯗꯨꯃꯥꯏꯅ ꯃꯕꯥꯅꯤꯁꯦ ꯁꯨꯝ ꯂꯥꯛꯃꯤꯟꯅꯔꯛꯄꯁꯤꯗ ꯑꯩꯈꯣꯏ ꯊꯣꯡꯒꯥꯟ ꯌꯧꯁꯜꯂꯛꯄꯁꯤꯗ ꯇꯥꯃꯣꯆꯧꯗ ꯃꯥꯒꯤ ꯃꯃꯥꯟꯅꯕ ꯈꯝꯕ ꯑꯣꯏꯅ ꯎꯔꯤꯕ ꯀꯔꯤꯅꯣ ꯈꯪꯗ꯭ꯔꯕ ꯄꯣꯠꯁꯛ ꯑꯁꯤꯅ ꯇꯥꯃꯣꯆꯧꯗ ꯑꯁꯨꯝꯅ ꯍꯥꯏꯔꯛꯏ, "ꯂꯣꯌꯥ, ꯑꯁꯥꯏ ꯐꯥꯎꯕ ꯆꯠꯂꯨꯈꯤꯁꯤ, ꯉꯥꯏꯍꯥꯛ ꯁꯨꯝ ꯋꯥꯀꯤꯡ ꯑꯣꯏꯅ ꯇꯨꯔꯦꯟ ꯃꯄꯥꯜꯂꯣꯝꯗ" ꯍꯥꯏꯗꯅ ꯍꯧꯔꯛꯑꯝꯃꯤ꯫ ꯃꯗꯨꯗ ꯗꯗꯥꯁꯨ ꯉꯥꯎꯔꯤ ꯐꯩꯔꯤ, "ꯍꯣꯏ, ꯍꯣꯏ, ꯆꯠꯂꯨꯁꯤ ꯌꯥꯏ" ꯍꯥꯏꯗꯅ ꯁꯨꯝ ꯃꯪ ꯂꯩꯔꯤꯕ ꯑꯗꯣꯝꯗ ꯁꯨꯝ ꯄꯨꯔꯛꯇꯨꯅ ꯃꯪ ꯑꯗꯨꯗꯒꯤ ꯈꯤꯇꯪ ꯆꯠꯂꯒ ꯂꯩꯕ ꯆꯍꯤ 300ꯃꯨꯛ ꯁꯨꯔꯕ ꯂꯥꯏ ꯑꯣꯏꯔꯕ ꯈꯣꯡꯅꯥꯡ ꯄꯥꯝꯕꯤ ꯂꯩꯀꯥꯏꯒꯤ ꯎꯁꯤꯟ ꯁꯤꯟꯗꯣꯛꯐꯝ ꯈꯣꯡꯅꯥꯡ ꯃꯈꯣꯡ ꯑꯗꯣꯝꯗ ꯗꯗꯥꯁꯦ ꯁꯨꯝ ꯆꯦꯟꯗꯨꯅ ꯄꯨꯔꯛꯂꯝꯃꯤ꯫ ꯃꯐꯝ ꯑꯗꯨ ꯌꯧꯔꯛꯄꯒ ꯑꯃꯨꯛ ꯗꯗꯥꯗ ꯑꯁꯨꯝꯅ ꯍꯥꯏꯔꯝꯃꯤ, "ꯂꯣꯌꯥ, ꯑꯃꯨꯛ ꯍꯜꯂꯁꯤ ꯂꯥꯛꯑꯣ, ꯑꯁꯤꯒꯤ ꯃꯪ ꯃꯄꯥꯁꯤꯗ ꯑꯃꯨꯛ ꯂꯩꯔꯨꯁꯤ" ꯍꯥꯏꯗꯅ ꯃꯪ ꯂꯩꯔꯤꯕ ꯑꯗꯣꯝꯗ ꯑꯃꯨꯛ ꯄꯨꯔꯛꯇꯨꯅ ꯗꯗꯥꯗ ꯑꯃꯨꯛꯀꯁꯨ ꯑꯁꯨꯝꯅ ꯍꯥꯏꯔꯛꯏ, "ꯂꯣꯌꯥ, ꯌꯥꯝꯅ ꯁꯥꯗ꯭ꯔꯣ? ꯏꯕꯥꯅꯤ ꯏꯔꯨ ꯂꯨꯖꯈꯤꯁꯤꯗꯅ, ꯅꯪꯒꯤ ꯅꯐꯤꯗꯣ ꯂꯣꯏꯅ ꯂꯧꯊꯣꯛꯑꯣ" ꯍꯥꯏꯔꯛꯏ꯫ ꯇꯁꯦꯡꯅ ꯃꯗꯨ ꯑꯍꯜ ꯂꯃꯟꯁꯤꯡꯅ ꯍꯥꯏꯅꯕ ꯂꯩ, ꯑꯩꯈꯣꯏꯒꯤ ꯏꯁꯥꯗ ꯐꯨꯔꯤꯠ ꯐꯤꯔꯣꯜ ꯁꯦꯠꯂꯕꯗꯤ ꯂꯥꯏ ꯇꯤꯟꯅ ꯆꯪꯉꯕꯁꯨ ꯇꯔꯥꯏ ꯇꯔꯥꯏ ꯍꯦꯛꯇ ꯆꯪꯕ ꯉꯝꯗꯦ ꯍꯥꯏꯗꯅ꯫ ꯑꯗꯨꯒ ꯗꯗꯥꯗ ꯏꯔꯨ ꯂꯨꯖꯁꯤ ꯍꯥꯏꯔꯤꯕ ꯊꯥ ꯑꯁꯤꯁꯨ ꯃꯦꯔꯥ ꯊꯥꯗꯅꯤ꯫ ꯃꯇꯧ ꯑꯁꯨꯝꯅ ꯇꯨꯔꯦꯜ ꯃꯄꯥꯜ ꯑꯗꯨꯗ ꯗꯗꯥꯁꯤ ꯃꯐꯤ ꯂꯣꯏꯅ ꯂꯧꯊꯣꯛꯍꯜꯂꯒ ꯃꯃꯥꯟꯅꯕꯒꯤ ꯃꯤꯇꯝ ꯂꯧꯔꯤꯕ ꯈꯝꯕꯅ ꯑꯃꯨꯛ, "ꯂꯣꯌꯥ, ꯇꯨꯔꯦꯟ ꯑꯁꯤꯗ ꯅꯪ ꯍꯥꯟꯅ ꯀꯨꯝꯊꯔꯣ, ꯑꯩꯁꯨ ꯀꯨꯝꯊꯔꯛꯑꯒꯦ" ꯍꯥꯏꯔꯝꯃꯤ꯫ ꯗꯗꯥꯁꯨ ꯋꯥꯈꯟꯗ ꯀꯔꯤꯁꯨ ꯈꯟꯗꯅ ꯇꯨꯔꯦꯟ ꯑꯗꯨꯗ ꯍꯦꯛ ꯀꯨꯝꯊꯔꯨꯕꯒ ꯃꯥꯡ ꯇꯨꯡ ꯂꯩꯊꯣꯛꯇꯨꯅ ꯌꯦꯡꯊꯣꯔꯛꯄꯗ ꯈꯝꯕꯗꯤ ꯃꯐꯝ ꯑꯗꯥꯏꯗ ꯂꯩꯔꯝꯗꯦ꯫ ꯃꯗꯨꯗ ꯗꯗꯥꯁꯨ ꯏꯉꯛ ꯉꯛꯅ ꯇꯨꯔꯦꯟ ꯑꯗꯨꯗ ꯀꯨꯝꯃꯒ ꯀꯣꯏꯂꯩ ꯂꯩꯗꯨꯅ ꯌꯦꯡꯗꯨꯅ ꯂꯩꯔꯤꯉꯩ, ꯏꯃꯥꯒꯤ ꯃꯤꯇꯝꯗ ꯑꯃꯨꯛ ꯃꯐꯝ ꯑꯗꯥꯏꯗ ꯏꯃꯥꯒ ꯃꯁꯛ ꯃꯇꯧ ꯆꯞ ꯃꯥꯟꯅꯕꯤ ꯅꯨꯄꯤ ꯑꯃꯃꯨꯛ ꯊꯣꯔꯛꯈꯤ꯫ ꯄꯨꯝꯅꯃꯛꯇꯣ ꯑꯩꯈꯣꯏ ꯗꯗꯥ ꯑꯍꯜ ꯑꯁꯤꯗꯤ ꯃꯁꯥꯗ ꯂꯥꯏ ꯇꯤꯟꯒ ꯀꯌꯥ ꯊꯥꯖꯗꯕꯒ, ꯃꯉꯣꯟꯗ ꯇꯧꯔꯤꯕ ꯎꯔꯤꯕꯁꯤꯡ ꯑꯗꯨ ꯇꯁꯦꯡ ꯇꯁꯦꯡ ꯃꯤꯗ ꯃꯤ ꯑꯣꯏꯔꯕꯣꯏ ꯅꯤꯡꯉꯝꯃꯤ꯫ ꯍꯥꯏꯗꯤ ꯃꯥꯒꯤ ꯋꯥꯈꯜꯗ ꯀꯔꯤꯁꯨ ꯑꯀꯤꯕ ꯃꯤꯄꯥꯏꯕ ꯃꯆꯦꯠ ꯑꯃꯠꯇ ꯄꯣꯛꯑꯝꯗꯦ꯫ ꯑꯩꯈꯣꯏ ꯏꯃꯥꯁꯦ ꯑꯗꯥꯏꯗ ꯑꯃꯨꯛ ꯊꯣꯔꯛꯄꯗꯨꯗ ꯗꯗꯥꯅ, "ꯏꯃꯥ, ꯈꯝꯕꯗꯤ ꯀꯗꯥꯏꯗ ꯂꯩꯈ꯭ꯔꯒꯦ? ꯑꯗꯨꯒ ꯏꯃꯥ, ꯅꯪꯗꯤ ꯑꯩ ꯃꯐꯝ ꯑꯁꯤꯗ ꯂꯩꯔꯝꯅꯤ ꯀꯃꯥꯏꯅ ꯈꯪꯉꯤꯕ? ꯀꯃꯥꯏꯅ ꯂꯥꯛꯏꯕ?" ꯍꯪꯉꯝꯃꯤ꯫ ꯃꯇꯝ ꯑꯗꯨꯗ ꯑꯩꯈꯣꯏ ꯏꯃꯥꯒꯤ ꯁꯛꯂꯣꯟꯗ ꯊꯣꯔꯛꯏꯕ ꯅꯨꯄꯤꯗꯨ ꯗꯗꯥꯅ ꯉꯥꯡꯁꯛꯏꯕꯁꯤꯡ ꯑꯗꯨ ꯀꯔꯤꯃꯠꯇ ꯈꯨꯝꯗꯦ ꯍꯥꯏ꯫ ꯗꯗꯥꯅ ꯀꯨꯝꯊꯔꯛꯏꯕ ꯇꯨꯔꯦꯟ ꯑꯗꯨꯗ ꯇꯞꯅ ꯇꯞꯅ ꯀꯨꯝꯊꯔꯛꯑꯒ, "ꯏꯕꯨꯡꯉꯣ, ꯏꯔꯨꯕꯨ ꯑꯗꯨꯃꯥꯏꯅ ꯂꯨꯖꯕ ꯍꯧꯅꯕ꯭ꯔꯣ?" ꯍꯥꯏꯗꯅ ꯗꯗꯥꯒꯤ ꯃꯀꯣꯛꯇꯣ ꯇꯥꯞ ꯂꯥꯎꯅ ꯄꯥꯏꯔꯒ ꯑꯩꯈꯣꯏ ꯗꯗꯥꯁꯦ ꯏꯁꯤꯡ ꯑꯗꯨꯗ ꯅꯝꯁꯜꯂꯝꯃꯤ꯫ ꯗꯗꯥꯁꯨ ꯉꯥꯏꯍꯥꯛ ꯋꯥꯅ ꯈꯥꯡꯂꯝꯃꯤ꯫ ꯀꯣꯟꯅ ꯗꯗꯥꯅ ꯏꯁꯤꯡ ꯃꯅꯨꯡꯗꯒꯤ ꯋꯥꯅ ꯁꯣꯔ ꯊꯕꯦꯠ ꯊꯕꯦꯠ ꯐꯥꯎꯒꯠꯂꯛꯑꯕ ꯃꯇꯨꯡ ꯑꯩꯈꯣꯏꯒꯤ ꯏꯃꯥꯁꯤ ꯑꯃꯨꯛ ꯃꯐꯝ ꯑꯗꯥꯏꯗ ꯂꯩꯔꯝꯗꯦ ꯍꯥꯏ꯫ ꯇꯁꯦꯡꯅ ꯑꯩꯈꯣꯏ ꯗꯗꯥꯁꯤ ꯃꯇꯝ ꯑꯗꯨꯐꯥꯎ ꯃꯁꯥꯗ ꯇꯔꯪ ꯃꯔꯪ ꯑꯃꯗ ꯂꯩꯔꯤ꯫ ꯑꯗꯨꯃꯥꯏꯅ ꯇꯧꯔꯛꯄꯗꯨꯗ ꯗꯗꯥꯁꯨ ꯃꯐꯤꯒꯗꯣ ꯁꯦꯠꯆꯟꯅꯤ ꯈꯪꯗꯕ ꯃꯈꯩ ꯇꯨꯔꯦꯟ ꯑꯗꯨꯗꯒꯤ ꯀꯥꯔꯛꯑꯒ ꯃꯈꯨꯠꯇꯨꯅ ꯃꯥꯒꯤ ꯃꯐꯤ ꯃꯔꯣꯟꯁꯤꯡ ꯑꯗꯨ ꯄꯥꯏꯔꯒ ꯁꯨꯝ ꯂꯥꯛꯄꯗ, ꯃꯪ ꯃꯄꯥ ꯑꯗꯨ ꯑꯃꯨꯛ ꯌꯧꯁꯤꯜꯂꯛꯄꯗ, ꯃꯪ ꯑꯗꯨꯗꯒꯤ ꯃꯤꯑꯣꯏ ꯃꯥꯄꯟ ꯃꯨꯁꯤ ꯃꯨꯁꯤ ꯊꯣꯔꯛꯏ ꯍꯥꯏ꯫ ꯑꯗꯨꯒ "ꯇꯥꯃꯣꯆꯧꯗ ꯉꯥꯏꯈꯣ ꯑꯃꯨꯛꯇꯁꯦ, ꯄꯩꯁꯥ ꯁꯦꯟꯖꯣꯏ ꯈꯔꯁꯦ ꯄꯨꯈꯣ, ꯃꯁꯤꯅ ꯑꯩꯈꯣꯏ ꯏꯃꯨꯡꯗꯣ ꯅꯨꯡꯉꯥꯏꯗꯣꯏꯅꯤ" ꯍꯥꯏꯗꯅ ꯗꯗꯥꯒꯤ ꯃꯈꯨꯠꯇꯨ ꯇꯤꯡꯊꯣꯛꯍꯜꯂꯒ ꯄꯣꯠꯂꯣꯏꯕꯗ ꯍꯥꯞꯄ ꯄꯩꯁꯥ ꯁꯦꯟꯖꯣꯏꯁꯤꯡ ꯑꯗꯨ ꯗꯗꯥꯗ ꯄꯤꯔꯛꯏ ꯍꯥꯏ꯫ ꯄꯩꯁꯥꯁꯤꯡ ꯑꯗꯨ ꯑꯩꯈꯣꯏ ꯗꯗꯥꯅ ꯄꯨꯔꯒ ꯌꯨꯝꯗ ꯁꯨꯝ ꯂꯥꯛꯇꯨꯅ ꯄꯩꯁꯥ ꯑꯗꯨ ꯌꯨꯝꯗꯗꯤ ꯄꯨꯁꯜꯂꯛꯈꯤꯗꯦ, ꯑꯩꯈꯣꯏ ꯀꯀꯥ ꯑꯃꯒꯤ ꯊꯣꯡꯒꯥꯟꯗ ꯊꯥꯗꯔꯝꯃꯤ꯫ ꯑꯗꯨꯒ ꯊꯣꯡꯒꯥꯟꯗꯒꯤ ꯌꯨꯝꯂꯣꯝꯗ ꯆꯪꯉꯛꯀꯦ ꯇꯧꯔꯛꯄꯁꯤꯗ ꯑꯃꯨꯛꯀꯁꯨ ꯃꯁꯛ ꯈꯪꯗꯕ ꯅꯨꯄꯥ ꯑꯃꯃꯨꯛ ꯊꯣꯔꯛꯇꯨꯅ ꯗꯗꯥꯗ ꯑꯁꯨꯝꯅ ꯍꯥꯏꯔꯛꯏ, "ꯉꯥꯏꯈꯣ, ꯅꯪ ꯆꯪꯗ꯭ꯔꯤꯉꯩ ꯑꯩ ꯀꯔꯤꯅꯣꯃꯇ ꯄꯤꯕꯤꯒꯦ꯫ ꯅꯈꯣꯏꯒꯤ ꯏꯃꯨꯡꯁꯦ ꯃꯩ ꯌꯥꯝꯅ ꯃꯝꯃꯤ꯫ ꯁꯦ, ꯑꯩꯅ ꯄꯤꯔꯤꯁꯦ ꯃꯁꯤ ꯄꯨꯁꯟꯈꯣ" ꯍꯥꯏꯗꯅ ꯄꯣꯠꯂꯣꯏꯕꯒꯤ ꯃꯩꯇꯥꯟ ꯑꯔꯥꯕꯗꯨ ꯗꯗꯥꯗ ꯄꯤꯔꯛꯏ꯫ ꯃꯗꯨ ꯂꯧꯁꯤꯜꯂꯒ ꯗꯗꯥꯅ ꯌꯨꯝꯗ ꯆꯪꯉꯛꯈꯤ꯫ ꯅꯨꯄꯥ ꯑꯗꯨꯁꯨ ꯑꯗꯨ ꯄꯤꯔꯝꯃꯒ ꯑꯗꯨꯝ ꯃꯥꯡꯈꯤ ꯍꯥꯏ꯫ ꯇꯁꯦꯡꯅ ꯍꯥꯏꯔꯕꯗ ꯑꯩꯈꯣꯏ ꯗꯗꯥꯁꯦ ꯀꯔꯤꯅꯣꯃ ꯅꯨꯃꯤꯠꯇꯨ ꯆꯦꯜꯂꯕꯅꯤ꯫ ꯑꯗꯨꯅ ꯃꯁꯥꯗ ꯒ꯭ꯌꯥꯟ ꯃꯦꯟ ꯑꯃꯠꯇ ꯇꯥꯕ ꯅꯠꯇ꯭ꯔꯦ꯫ ꯃꯇꯝ ꯑꯗꯨꯗ ꯃꯩꯁꯨ ꯆꯥꯡ ꯅꯥꯏꯗꯕꯒ ꯏꯃꯥꯅ ꯑꯍꯤꯡ ꯑꯗꯨꯗ ꯇꯨꯝꯕ ꯍꯧꯒꯠꯂꯒ ꯗꯗꯥꯗꯣ ꯍꯜꯂꯛꯄꯗ ꯌꯨꯒ ꯉꯥꯎꯔꯦ, ꯇꯨꯁꯜꯂꯅꯤ ꯍꯥꯏꯗꯅ ꯆꯥꯛꯈꯨꯝꯗ ꯆꯪꯉꯒ ꯂꯥꯇꯦꯜ ꯑꯃ ꯊꯥꯡꯀꯠꯂꯝꯃꯤ꯫ ꯏꯃꯥꯅ ꯑꯗꯨꯝꯅ ꯆꯥꯛꯈꯨꯝꯗ ꯂꯥꯇꯦꯜ ꯑꯗꯨ ꯊꯥꯡꯀꯠꯂꯤꯉꯩ ꯗꯨꯡ ꯗꯨꯡ ꯃꯤ ꯑꯃ ꯆꯪꯉꯛꯄ ꯃꯈꯣꯟꯁꯦ ꯏꯃꯥꯅ ꯇꯥꯔꯛꯏ꯫ ꯃꯗꯨꯗ ꯏꯃꯥꯅ ꯗꯗꯥ ꯍꯜꯂꯛꯑꯕꯣꯏ ꯅꯤꯡꯗꯅ ꯃꯄꯥꯟꯗ ꯄ꯭ꯔꯞ ꯄ꯭ꯔꯞ ꯆꯦꯟꯊꯣꯛꯎꯕꯗ ꯗꯗꯥꯁꯤ ꯃꯐꯤ ꯑꯃꯠꯇ ꯊꯣꯡꯗꯅ ꯃꯃꯤꯠꯇꯣ ꯑꯃꯝꯕ ꯃꯔꯛ ꯑꯗꯨꯗ ꯏꯒꯨꯝ ꯉꯛꯁꯪ ꯉꯥꯡꯉꯒ ꯆꯪꯉꯛꯄꯗꯨ ꯏꯃꯥꯅ ꯎꯔꯝꯃꯤ꯫ ꯃꯗꯨꯗ ꯏꯃꯥꯅ ꯗꯗꯥ ꯎꯕꯗꯨꯗ ꯃꯁꯥꯗ ꯄꯨꯡꯉꯛ ꯍꯦꯛ ꯉꯛꯈꯤ꯫ "ꯀꯩꯅꯣ ꯏꯕꯨꯡꯉꯣ ꯏꯆꯥꯅ ꯇꯧꯔꯤꯁꯤ? ꯅꯪꯒꯤ ꯅꯐꯤ ꯅꯔꯣꯟꯗꯤ ꯀꯗꯥꯏꯗ ꯍꯨꯟꯗꯣꯛꯑꯝꯃꯒꯦ?" ꯏꯃꯥ, ꯅꯪꯒꯤ ꯁꯦꯠꯅꯕ ꯈꯨꯗꯩ ꯑꯃꯇ ꯂꯧꯊꯣꯛꯎꯒꯦ ꯍꯥꯏꯗꯅ ꯏꯃꯥꯁꯦ ꯏꯃꯨꯡꯗ ꯄ꯭ꯔꯞ ꯄ꯭ꯔꯞ ꯆꯪꯉꯒ ꯗꯗꯥꯅ ꯁꯦꯠꯅꯕ ꯈꯨꯗꯩ ꯑꯃ ꯂꯧꯊꯣꯛꯑꯒ ꯗꯗꯥꯒꯤ ꯃꯁꯥꯗꯨ ꯐꯤꯗꯨꯅ ꯊꯨꯡꯕꯤꯔꯝꯃꯤ꯫ ꯃꯇꯝ ꯑꯗꯨꯗ ꯏꯃꯥꯅ ꯂꯥꯇꯦꯜ ꯑꯃ ꯃꯈꯨꯠꯇ ꯄꯥꯏꯔꯤꯕꯗꯨ, ꯃꯗꯨꯗ ꯗꯗꯥꯅ ꯑꯁꯨꯝꯅ ꯍꯪꯉꯛꯏ, "ꯏꯃꯥ, ꯑꯩꯅ ꯄꯨꯔꯛꯄ ꯃꯩꯇꯥꯟ ꯑꯔꯥꯕꯗꯣ ꯑꯗꯨꯅ ꯏꯃꯥꯒꯤ ꯃꯩꯁꯦ ꯍꯧꯒꯠꯂꯤꯔꯥ?" ꯍꯪꯉꯛꯏ꯫ ꯏꯃꯥꯅ ꯑꯃꯨꯛ, "ꯀꯩꯅꯣ ꯏꯕꯨꯡꯉꯣ, ꯀꯗꯥꯏꯗꯒꯤ ꯃꯩꯇꯥꯟ ꯑꯔꯥꯕꯅꯣ? ꯂꯥꯛꯑꯣꯁꯦ, ꯐꯃꯨꯡꯗ ꯆꯪꯉꯨ, ꯇꯨꯝꯅꯕ ꯇꯧꯔꯣ꯫ ꯅꯣꯡꯉꯥꯜꯂꯒ ꯐꯖꯅ ꯋꯥꯔꯤ ꯁꯥꯟꯅꯔꯁꯤ" ꯍꯥꯏꯔꯝꯃꯤ꯫ ꯗꯗꯥꯅꯁꯨ ꯉꯁꯥꯏ ꯃꯉꯣꯟꯗ ꯄꯤꯔꯛꯈꯤꯕ ꯃꯪꯒꯤ ꯃꯩꯇꯥꯟ ꯑꯔꯥꯕꯗꯨ ꯃꯥꯒꯤ ꯃꯈꯨꯠꯇ ꯑꯃꯨꯛ ꯌꯦꯡꯉꯨꯕꯗꯁꯨ ꯌꯥꯎꯔꯝꯗꯦ꯫ ꯑꯗꯨꯃꯥꯏꯅ ꯗꯗꯥꯁꯦ ꯏꯃꯥꯅ ꯀꯥꯡꯈꯟ ꯈꯟꯗꯕꯤꯔꯒ ꯐꯃꯨꯡꯗ ꯇꯨꯝꯍꯜꯂꯝꯃꯤ꯫ ꯗꯗꯥꯁꯦ ꯉꯥꯏꯍꯥꯛ ꯇꯨꯝꯊꯔꯨꯔꯕ ꯃꯇꯨꯡ ꯑꯃꯨꯛꯀꯁꯨ ꯐꯠꯇꯕ ꯄꯣꯠꯁꯛ ꯑꯗꯨꯒ ꯀꯥꯡꯈꯟ ꯈꯟꯗꯔꯒ ꯀꯥꯡꯈꯟ ꯃꯅꯨꯡ ꯑꯗꯨꯗ ꯂꯩꯃꯤꯟꯅꯕꯗꯒꯤ ꯑꯍꯤꯡ ꯑꯁꯤꯗ ꯎꯔꯥꯎ ꯊꯔꯥꯎꯕ ꯇꯧꯔꯛꯇꯅ ꯃꯁꯥꯗꯨ ꯊꯔꯣ ꯃꯔꯣ ꯑꯣꯟꯕ ꯍꯧꯔꯛꯈꯤ꯫ ꯍꯥꯏꯅꯕ ꯂꯩ, ꯀꯥꯡꯈꯟ ꯈꯟꯗꯔꯒꯗꯤ ꯑꯐꯠꯇꯕ ꯂꯥꯏ ꯆꯪꯕ ꯉꯝꯗꯦ ꯍꯥꯏꯗꯨ꯫ ꯑꯗꯨꯅ ꯀꯥꯡꯈꯟ ꯃꯅꯨꯡ ꯑꯗꯨꯗ ꯐꯠꯇꯕ ꯄꯣꯠꯁꯛ ꯗꯗꯥꯒꯤ ꯃꯇꯨꯡꯗ ꯏꯟꯅꯔꯛꯈꯤꯕ ꯑꯗꯨꯒ ꯄꯨꯟꯅ ꯃꯕꯥꯅꯤ ꯂꯩꯃꯤꯟꯅꯕꯗꯨꯗ ꯍꯧꯔꯛꯑꯕ ꯖꯥꯠꯅꯤ꯫ ꯗꯗꯥꯁꯦ ꯑꯗꯨꯃꯥꯏꯅ ꯇꯧꯔꯝꯃꯒ ꯑꯃꯨꯛ ꯆꯣꯔꯣꯟ ꯐꯥꯔꯣꯟ ꯂꯣꯟꯕ ꯍꯧꯔꯛꯈꯤ꯫ "ꯏꯃꯥ, ꯀꯀꯥ ꯍꯣꯏꯒꯤ ꯊꯣꯡꯒꯥꯟꯗ ꯑꯩꯅ ꯄꯩꯁꯥ ꯊꯅꯝꯕꯅꯤ꯫ ꯃꯗꯨ ꯂꯧꯔꯨꯁꯤ, ꯃꯗꯨ ꯑꯩꯈꯣꯏ ꯏꯃꯨꯡ ꯃꯅꯨꯡ ꯅꯨꯡꯉꯥꯏꯅꯕ ꯄꯩꯁꯥꯅꯤ꯫ ꯄꯩꯁꯥꯗꯨ ꯂꯧꯔꯨꯁꯤ" ꯍꯥꯏꯔꯛꯏ꯫ ꯃꯗꯨ ꯃꯪꯒꯤ ꯄꯩꯁꯥꯗꯨꯅꯤ꯫ ꯃꯗꯨꯗ ꯏꯃꯥꯅ ꯈꯜꯂꯤꯕꯅ ꯗꯗꯥꯁꯤ ꯌꯨꯒ ꯉꯥꯎꯕꯒ ꯃꯆꯤꯟꯅ ꯁꯣꯏꯔꯣꯟ ꯐꯥꯔꯣꯟ ꯄꯨꯡꯉꯥꯡꯗ ꯉꯥꯡꯉꯤꯕꯣꯏ ꯅꯤꯡꯉꯝꯃꯤ꯫ ꯑꯗꯨꯅ ꯏꯃꯥꯅ ꯗꯗꯥꯗ, "ꯏꯕꯨꯡꯉꯣ, ꯑꯉꯥꯡꯁꯤꯡꯁꯨ ꯇꯨꯝꯂꯤ, ꯅꯪꯕꯨ ꯒ꯭ꯌꯥꯟ ꯈꯔ ꯇꯥꯔꯣꯕ꯫ ꯅꯄꯥ ꯍꯧꯒꯠꯂꯛꯇꯅ ꯅꯪ ꯉꯥꯡꯖꯔꯛꯁꯅꯤ, ꯇꯨꯝꯃꯣ" ꯍꯥꯏꯔꯝꯃꯤ꯫ ꯃꯇꯝ ꯑꯗꯨꯐꯥꯎ ꯗꯗꯥꯁꯤ ꯃꯆꯤꯟꯗ ꯑꯗꯨꯝ, "ꯏꯃꯥ, ꯄꯩꯁꯥꯗꯨ ꯂꯧꯁꯜꯂꯨꯁꯤ, ꯅꯣꯏꯅ ꯌꯥꯗ꯭ꯔꯒꯗꯤ ꯑꯩ ꯄꯩꯁꯥꯗꯨ ꯂꯧꯔꯨꯒꯦ" ꯍꯥꯏꯔꯝꯃꯒ ꯀꯥꯡꯈꯜ ꯑꯗꯨ ꯁꯦꯒꯥꯏꯔꯒ ꯗꯗꯥꯁꯤ ꯐꯃꯨꯡꯗꯒꯤ ꯐꯠ ꯂꯥꯎꯅ ꯆꯣꯡꯊꯔꯒ ꯃꯃꯥꯡ ꯊꯣꯡ ꯑꯗꯨ ꯍꯥꯡꯇꯣꯛꯑꯒ ꯅꯣꯛ ꯅꯣꯛꯇꯅ ꯆꯦꯟꯊꯣꯛꯈꯤꯕ ꯃꯈꯣꯟꯁꯤ ꯑꯩꯈꯣꯏ ꯏꯃꯨꯡ ꯃꯅꯨꯡꯒꯤ ꯃꯤꯑꯣꯏꯁꯤꯡꯅ ꯇꯥꯍꯧꯈꯤ꯫ ꯃꯗꯨꯗ ꯏꯃꯥꯅ, "ꯀꯩꯅꯣ ꯑꯆꯧꯕꯅ ꯇꯧꯔꯤꯁꯤ? ꯀꯔꯤꯅꯣꯃ ꯇꯧꯈ꯭ꯔꯦ꯫ ꯅꯈꯣꯏ ꯀꯅꯥ ꯀꯅꯥꯅꯣ ꯍꯧꯒꯠꯂꯣ, ꯃꯄꯥꯟꯗ ꯆꯦꯟꯊꯣꯛꯈ꯭ꯔꯦ" ꯂꯥꯎꯔꯝꯃꯤ꯫ ꯃꯗꯨꯗꯒꯤ ꯕꯕꯥꯒ ꯇꯥꯃꯣꯌꯥꯏꯒꯁꯨ ꯐꯨꯛ ꯐꯨꯛ ꯍꯧꯒꯠꯅꯈꯤ꯫ ꯏꯃꯥꯅꯁꯨ ꯃꯄꯥꯟꯗ ꯆꯦꯟꯊꯣꯛꯎꯕꯗ ꯗꯗꯥ ꯑꯍꯟꯁꯦ ꯃꯪꯒꯣꯟ ꯆꯨꯔꯤ ꯇꯥꯐꯝ ꯃꯈꯥꯗꯨꯗ ꯆꯞ ꯌꯨꯡꯅ ꯂꯦꯞꯄꯒ ꯏꯃꯥꯗ ꯃꯨꯟꯅ ꯌꯦꯡꯉꯛꯑꯒ ꯅꯣꯛꯁꯜꯂꯛꯈꯤ꯫ ꯑꯗꯨꯒ ꯃꯃꯤꯠꯇꯨꯁꯨ ꯉꯥꯡꯂꯩꯅꯔꯒ ꯑꯀꯤꯕ ꯃꯑꯣꯡ ꯃꯇꯧꯅꯤ꯫ ꯃꯇꯝ ꯑꯗꯨꯗꯗꯤ ꯏꯃꯥꯁꯨ ꯗꯗꯥ ꯑꯍꯟꯒꯤ ꯃꯇꯧ ꯑꯗꯨꯗ ꯀꯔꯤꯒꯨꯝꯕ ꯈꯔ ꯆꯤꯡꯅꯕ ꯍꯧꯔꯛꯈꯤ꯫ "ꯍꯥꯏꯁꯤꯗꯤ ꯀꯩꯅꯣ, ꯑꯩꯒꯤ ꯏꯆꯥꯅꯨꯄꯥ ꯑꯍꯟꯁꯦ ꯐꯅ ꯌꯨ ꯉꯥꯎꯔꯒꯁꯨ ꯃꯃꯥꯡꯈꯩꯗ ꯁꯨꯃꯥꯏꯅ ꯑꯃꯨꯛ ꯐꯥꯎ ꯇꯧꯗꯕꯅꯤ꯫ ꯃꯁꯥꯗ ꯀꯔꯤꯅꯣꯃ ꯆꯪꯉꯦ ꯈꯪꯉꯝꯃꯤ꯫ ꯕꯕꯥꯒ ꯇꯥꯃꯣꯌꯥꯏꯒ ꯆꯦꯟꯊꯣꯔꯛꯄꯗꯁꯨ ꯑꯩꯈꯣꯏ ꯇꯥꯃꯣꯆꯧꯁꯤ ꯅꯣꯛ ꯅꯣꯛꯇꯅ ꯍꯦꯛꯇ ꯃꯄꯥꯟꯗ ꯆꯦꯟꯊꯣꯛꯈꯤ꯫ ꯏꯃꯥꯅꯁꯨ ꯗꯗꯥ ꯑꯍꯟꯕꯨ ꯇꯥꯟꯅꯔꯝꯃꯤ꯫ ꯕꯕꯥꯒ ꯑꯩꯈꯣꯏ ꯇꯥꯃꯣꯌꯥꯏꯒꯅꯁꯨ ꯇꯥꯟꯅꯔꯝꯃꯤ꯫ ꯑꯩꯗꯤ ꯃꯇꯝ ꯑꯗꯨꯗ ꯈꯔ ꯑꯉꯥꯡ ꯑꯣꯏꯔꯤꯕꯅꯤꯅ ꯐꯃꯨꯡꯗ ꯇꯔꯪ ꯃꯔꯪ ꯇꯨꯝꯕ ꯍꯧꯒꯠꯂꯛꯇꯒ ꯉꯥꯏꯔꯤ꯫ ꯇꯔꯪ ꯑꯃꯗ ꯂꯩꯔꯝꯃꯤ꯫ ꯃꯩꯅꯒ ꯃꯝꯕꯒ ꯑꯩꯁꯨ ꯏꯁꯥꯗ ꯀꯤꯖꯔꯛꯄ ꯑꯃ ꯌꯥꯎꯔꯝꯃꯤ꯫ ꯑꯗꯨꯅ ꯑꯩꯁꯨ ꯕꯕꯥ ꯏꯃꯥ ꯀꯧ ꯀꯧꯗꯨꯅ ꯐꯃꯨꯡꯗꯒꯤ ꯀꯨꯝꯊꯔꯛꯄꯗ ꯑꯩꯈꯣꯏ ꯇꯥꯃꯣꯆꯧꯒꯤ ꯀꯥꯔꯣꯝꯗ ꯑꯃꯝꯕ ꯃꯔꯛ ꯑꯗꯨꯗ ꯃꯤ ꯑꯃ ꯂꯦꯞꯄꯗꯧꯅ ꯑꯩꯅ ꯃꯃꯤ ꯁꯥꯃꯤ ꯎꯔꯛꯈꯤ꯫ ꯑꯩꯉꯣꯟꯗꯁꯨ ꯃꯨꯟꯅ ꯌꯦꯡꯉꯛꯄꯒꯤ ꯃꯑꯣꯡꯅꯤ꯫ ꯑꯩꯁꯨ ꯃꯗꯨ ꯏꯃꯨꯡꯒꯤ ꯃꯤ ꯃꯥꯟꯗꯅ, "ꯇꯥꯃꯣꯌꯥꯏ, ꯅꯪꯂꯣ ꯑꯗꯨꯗ ꯂꯩꯔꯤꯗꯣ? ꯑꯩꯈꯣꯏ ꯇꯥꯃꯣꯆꯧꯗꯤ ꯍꯜꯂꯛꯑꯕꯣ?" ꯍꯥꯏꯗꯅ ꯆꯪꯁꯜꯂꯨꯕꯗ ꯇꯥꯃꯣꯆꯧꯒꯤ ꯁꯦꯒꯥꯏꯔꯕ ꯀꯥꯡꯈꯟ ꯃꯅꯨꯡ ꯑꯗꯨꯗ ꯃꯁꯝ ꯁꯥꯡꯂ ꯁꯥꯡꯂꯕ ꯅꯨꯄꯥꯔ ꯅꯨꯄꯤꯔ ꯈꯪꯗꯕ ꯈꯔ ꯃꯃꯥꯏ ꯃꯃꯥꯏ ꯑꯣꯟꯁꯟꯅꯔꯒ ꯃꯨꯔꯨꯡ ꯃꯨꯔꯨꯡ, ꯃꯔꯣꯟ ꯃꯔꯤꯁꯨ ꯈꯪꯗꯦ, ꯃꯗꯨ ꯑꯐꯠꯇꯕ ꯂꯥꯏꯌꯥꯝꯁꯤꯡ ꯈꯨꯟꯗꯤꯟꯅꯕ ꯃꯥꯜꯂꯤ꯫ ꯑꯗꯨꯃꯥꯏꯅ ꯑꯀꯤꯕ ꯃꯑꯣꯡ ꯃꯇꯧ ꯑꯃꯗ ꯑꯃꯝꯕ ꯀꯥ ꯑꯗꯨꯗ ꯑꯩꯅ ꯎꯔꯛꯈꯤ꯫ ꯃꯗꯨ ꯎꯔꯛꯄꯗꯒꯤ ꯑꯩꯁꯨ ꯀꯤꯅ ꯀꯤꯅ ꯃꯥꯔ ꯃꯥꯔꯒ ꯃꯄꯥꯟꯗ ꯊꯣꯔꯛꯑꯝꯃꯤ꯫ ꯑꯁꯣꯝꯗꯅ ꯏꯃꯥꯅ ꯑꯩꯈꯣꯏ ꯗꯗꯥ ꯑꯍꯟꯁꯦ ꯀꯞ ꯀꯞꯇꯨꯅ ꯇꯥꯟꯅꯔꯛꯑꯝꯃꯤ꯫ "ꯑꯆꯧꯕ ꯏꯃꯥꯒꯤ ꯏꯕꯨꯡꯉꯣ, ꯀꯗꯥꯏꯗꯅꯣ ꯅꯨꯃꯤꯗꯥꯡ ꯑꯁꯤꯗ ꯅꯪꯅ ꯆꯦꯜꯂꯤꯗꯨꯕꯨ? ꯅꯪꯕꯨ ꯑꯃꯨꯛꯇ ꯍꯜꯂꯛꯑꯣ, ꯍꯜꯂꯛꯑꯣ" ꯀꯧꯔꯝꯃꯤ꯫ ꯃꯇꯝ ꯑꯗꯨꯗ ꯑꯩꯈꯣꯏ ꯇꯥꯃꯣꯆꯧꯁꯤ ꯃꯥꯅ ꯉꯁꯥꯏ ꯃꯪꯒꯤ ꯁꯦꯟꯖꯣꯏ ꯈꯔ ꯀꯀꯥ ꯑꯃꯒꯤ ꯊꯣꯡꯒꯥꯟꯗ ꯊꯥꯗꯔꯝꯕ ꯃꯄꯥ ꯑꯗꯥꯏꯗ ꯆꯞ ꯌꯨꯡꯅ ꯂꯦꯞꯄꯒ ꯂꯩꯔꯝꯃꯤ꯫ ꯃꯗꯨꯗ ꯕꯕꯥꯒ ꯇꯥꯃꯣꯌꯥꯏꯒꯅ ꯄ꯭ꯔꯞ ꯄ꯭ꯔꯞ ꯆꯦꯟꯁꯤꯟꯗꯨꯅ ꯇꯥꯃꯣꯆꯧꯁꯤ ꯃꯁꯥꯗꯨ ꯐꯥꯔꯛꯑꯝꯃꯤ꯫ ꯏꯃꯥꯁꯨ ꯃꯐꯝ ꯑꯗꯨꯗ ꯌꯧꯁꯤꯜꯂꯛꯑꯝꯃꯤ꯫ ꯃꯇꯝ ꯑꯗꯨꯗ ꯇꯥꯃꯣꯆꯧꯅ ꯏꯃꯥꯗ ꯑꯁꯨꯝꯅ ꯍꯥꯏꯔꯛꯏ, "ꯏꯃꯥ, ꯄꯩꯁꯥꯁꯤ ꯌꯨꯝꯗ ꯄꯨꯁꯟꯁꯤ꯫ ꯄꯩꯁꯥꯁꯤꯅ ꯑꯩꯈꯣꯏ ꯏꯃꯨꯡꯁꯤ ꯅꯨꯡꯉꯥꯏꯗꯣꯏꯅꯤ" ꯍꯥꯏꯔꯝꯃꯤ꯫ ꯏꯃꯥꯁꯨ ꯀꯞ ꯀꯞꯇꯨꯅ "ꯑꯆꯧꯕ, ꯃꯗꯨꯒꯤ ꯄꯩꯁꯥꯗꯨ ꯏꯃꯥ ꯄꯥꯝꯗꯦ, ꯂꯥꯛꯑꯣ ꯆꯪꯉꯁꯤ" ꯍꯥꯏꯔꯝꯃꯤ꯫ ꯕꯕꯥꯒ ꯇꯥꯃꯣꯌꯥꯏꯒꯅꯁꯨ "ꯀꯗꯥꯏꯗꯩ ꯄꯩꯁꯥꯅꯣ? ꯃꯥꯅ ꯄꯩꯁꯥ ꯄꯩꯁꯥ ꯍꯥꯏꯔꯤꯁꯦ" ꯍꯥꯏꯗꯅ ꯇꯥꯃꯣꯆꯧꯒꯤ ꯃꯈꯨꯠꯇꯨ ꯁꯦꯠꯇꯣꯛꯑꯒ ꯌꯦꯡꯉꯨꯕ ꯃꯇꯝꯗ 5 ꯆꯞꯄꯤꯁꯤꯅ ꯃꯊꯛ ꯊꯪꯉꯒ ꯂꯨꯄꯥ ꯆꯞꯄꯤꯁꯤꯅ ꯄꯔꯦꯡ ꯁꯥꯅ ꯁꯥꯅ ꯃꯪꯒꯤ ꯎꯠ ꯈꯔꯒ ꯇꯧꯔꯒ ꯃꯈꯨꯠꯇꯨꯅ ꯆꯦꯅ ꯄꯥꯏꯁꯤꯜꯂꯒ ꯂꯩꯔꯝꯕꯗꯒꯤ ꯏꯃꯥꯅ ꯃꯨꯜꯂꯒ ꯂꯥꯛꯇꯅ ꯂꯪꯊꯣꯛꯈꯤ꯫ ꯃꯗꯨꯗꯒꯤ ꯗꯗꯥꯒꯤ ꯃꯁꯥꯁꯦ ꯄꯗ꯭ꯔꯥꯛ ꯇꯥꯈꯤ꯫ ꯉꯥꯏꯍꯥꯛꯀꯤ ꯃꯇꯨꯡ ꯀꯀꯥ ꯍꯣꯏꯁꯨ ꯊꯣꯔꯛꯏ꯫ ꯗꯗꯥꯒꯤ ꯃꯑꯣꯡ ꯃꯇꯧ ꯑꯗꯨ ꯎꯕꯗ ꯀꯀꯥ ꯍꯣꯏꯁꯨ ꯄꯨꯡꯉꯛ ꯉꯛꯅꯔꯝꯃꯤ꯫ ꯏꯃꯥꯗꯁꯨ ꯀꯃꯥꯏꯅ ꯇꯧꯈ꯭ꯔꯤꯅꯣ ꯍꯪꯕꯗ ꯏꯃꯥꯅ ꯀꯞꯄꯒ ꯀꯀꯥꯗ ꯑꯁꯨꯝꯅ ꯍꯥꯏꯔꯝꯃꯤ, "ꯃꯁꯥꯗ ꯀꯔꯤ ꯆꯪꯕꯅꯣ ꯈꯪꯗ꯭ꯔꯦ, ꯊꯦꯡꯅꯁꯨ ꯌꯨꯝꯗ ꯍꯟꯖꯜꯂꯛꯏ꯫ ꯃꯐꯤꯁꯨ ꯑꯃꯠꯇ ꯊꯣꯡꯗꯦ꯫ ꯑꯩꯒꯤ ꯏꯆꯥꯅꯨꯄꯥꯁꯤ ꯀꯔꯤ ꯇꯧꯔꯕꯅꯣ ꯈꯪꯗ꯭ꯔꯦ, ꯄꯥꯈꯠꯂꯦ ꯍꯥꯏꯗꯅ ꯏꯃꯥꯁꯨ ꯌꯥꯝꯅ ꯀꯞꯄꯝꯃꯤ꯫ ꯉꯥꯏꯍꯥꯛ ꯂꯩꯔꯒ ꯑꯃꯨꯛ ꯑꯩꯈꯣꯏ ꯁꯥꯒꯩꯒꯤ ꯌꯥꯝꯂꯕ ꯃꯤꯌꯥꯝ ꯑꯃꯁꯨ ꯊꯨꯡꯅꯔꯛꯏ꯫ ꯇꯁꯦꯡꯅ ꯍꯥꯏꯔꯕꯗ ꯑꯩꯈꯣꯏ ꯁꯥꯒꯩꯁꯤ ꯌꯥꯝꯅ ꯆꯥꯎꯏ, ꯑꯗꯨꯒ ꯑꯃꯒ ꯑꯃꯒ ꯅꯨꯡꯁꯨ ꯌꯥꯝꯅ ꯅꯨꯡꯁꯤꯅꯩ꯫ ꯀꯔꯤꯒꯨꯝꯕ ꯊꯧꯗꯣꯛ ꯋꯥꯊꯣꯛ ꯈꯨꯗꯣꯡꯊꯤꯕ ꯑꯃ ꯊꯣꯔꯛꯄꯗ ꯍꯨꯞ ꯍꯨꯞꯇꯨꯅ ꯊꯣꯛꯅꯩ꯫ ꯅꯨꯃꯤꯠꯇꯨꯁꯨ ꯗꯗꯥꯅ ꯑꯗꯨꯝꯅ ꯇꯧꯕꯗꯨꯗ ꯃꯌꯥꯝꯁꯨ ꯂꯣꯏꯅ ꯊꯨꯡꯅꯔꯛꯏ꯫ ꯌꯨꯝꯗꯁꯨ ꯁꯥꯒꯩꯒꯤ ꯑꯍꯜ ꯂꯃꯟ ꯈꯔꯁꯨ ꯆꯪꯅꯔꯛꯏ꯫ ꯑꯩꯁꯨ ꯃꯤ ꯈꯔ ꯆꯪꯉꯛꯄꯗꯨꯗ ꯍꯥꯟꯅ ꯏꯁꯥꯗ ꯀꯤꯔꯝꯕꯗꯨ ꯈꯔꯗꯤ ꯐꯔꯝꯃꯤ꯫ ꯁꯥꯒꯩꯒꯤ ꯑꯍꯟꯁꯤꯡ ꯑꯗꯨꯅꯁꯨ ꯑꯩꯉꯣꯟꯗ, "ꯅꯌꯥꯝꯕꯗꯨ ꯌꯨ ꯉꯥꯎꯔꯤꯔꯥ ꯅꯠꯇ꯭ꯔꯒ ꯃꯥꯒꯤꯗꯨ ꯂꯥꯏ ꯑꯣꯛꯅꯔꯤꯔꯥ?" ꯍꯪꯉꯛꯏ꯫ ꯃꯗꯨꯗ ꯑꯩꯅ ꯑꯁꯨꯝꯅ ꯈꯨꯝꯃꯤ, "ꯕꯥꯖꯦꯟ, ꯑꯩꯗꯤ ꯈꯪꯗꯦ, ꯇꯨꯝꯃꯨꯔꯦ" ꯍꯥꯏꯔꯝꯃꯤ꯫ ꯑꯗꯨꯝꯅ ꯍꯥꯏꯅꯔꯤꯉꯩ ꯑꯩꯈꯣꯏ ꯗꯗꯥ ꯑꯍꯟꯁꯦ ꯃꯌꯥꯝꯅ ꯊꯥꯡꯉꯒ ꯌꯨꯝꯗ ꯄꯨꯁꯜꯂꯛꯏ꯫ ꯃꯇꯝ ꯑꯗꯨꯐꯥꯎ ꯗꯗꯥꯁꯦ ꯃꯆꯤꯟꯗ "ꯑꯩꯒꯤ ꯄꯩꯁꯥꯗꯨ ꯄꯤꯔꯛꯑꯣ, ꯀꯗꯥꯏꯗꯅꯣ ꯑꯩꯒꯤ ꯄꯩꯁꯥꯗꯨ ꯄꯤꯔꯛꯑꯣ, ꯄꯤꯔꯛꯑꯣ" ꯍꯥꯏꯔꯛꯏ꯫ ꯃꯇꯝ ꯑꯗꯨꯗ ꯑꯩꯈꯣꯏ ꯄꯨꯄꯨ ꯑꯃꯅ ꯇꯨꯜꯁꯤ ꯈꯔ ꯍꯦꯛꯑꯒ ꯏꯁꯤꯡ ꯇꯧꯔꯒ ꯗꯗꯥꯒꯤ ꯃꯁꯥꯗ ꯈꯤꯛꯇꯣꯛꯑꯝꯃꯤ꯫ ꯐꯅ ꯑꯗꯨꯝꯅ ꯇꯧꯔꯁꯨ ꯇꯥꯃꯣꯆꯧꯁꯤ ꯃꯆꯤꯟꯗ ꯄꯩꯁꯥꯗꯣ ꯁꯣꯟꯕꯗꯤ ꯂꯦꯞꯄꯝꯗꯦ꯫ ꯃꯁꯥꯗꯨꯁꯨ ꯄꯗ꯭ꯔꯥꯛ ꯄꯗ꯭ꯔꯥꯛ ꯌꯥꯝꯅ ꯋꯥꯅ ꯎꯔꯦ꯫ ꯃꯗꯨꯗ ꯑꯩꯁꯨ ꯌꯦꯡꯕꯗ ꯅꯨꯡꯉꯥꯏꯇꯕ ꯑꯃ ꯄꯣꯛꯑꯝꯃꯤ꯫ ꯑꯩꯈꯣꯏ ꯇꯥꯃꯣꯌꯥꯏꯗꯁꯨ ꯗꯗꯥ ꯑꯍꯟꯅ, "ꯌꯥꯏꯃ, ꯄꯩꯁꯥꯗꯣ ꯏꯕꯥꯅꯤ ꯆꯠꯂꯒ ꯈꯨꯜꯂꯨꯁꯤ꯫ ꯇꯨꯔꯦꯟ ꯃꯄꯥꯟꯒꯤ ꯃꯪ ꯃꯄꯥ ꯑꯗꯥꯏꯒꯤ ꯈꯣꯡꯅꯥꯡꯈꯣꯡ ꯃꯌꯥꯗ ꯄꯩꯁꯥꯗꯣ ꯎꯅꯥ ꯇꯔꯦꯠꯅ ꯂꯣꯜꯂꯒ ꯂꯩꯔꯦ꯫ ꯃꯗꯨ ꯈꯨꯜꯂꯨꯁꯤ" ꯍꯥꯏꯔꯛꯏ꯫ ꯏꯃꯥꯅ ꯑꯃꯨꯛ, "ꯏꯕꯨꯡꯉꯣ ꯑꯆꯧꯕ, ꯅꯪꯒꯤ ꯄꯩꯁꯥꯗꯣ ꯅꯈꯣꯏ ꯀꯀꯥꯍꯣꯏꯒꯤ ꯏꯪꯈꯣꯜꯗ ꯏꯃꯥꯅ ꯂꯪꯁꯟꯈ꯭ꯔꯕꯅꯦ꯫ ꯑꯗꯨꯗ ꯀꯃꯥꯏꯅ ꯇꯥꯔꯝꯗꯣꯏꯅꯣ?" ꯍꯥꯏꯔꯝꯃꯤ꯫ ꯑꯗꯨꯕꯨ ꯌꯥꯕ ꯀꯧꯕ ꯂꯩꯇꯦ, ꯄꯩꯁꯥꯗꯨ ꯈꯨꯜꯂꯨꯁꯤ, ꯈꯨꯜꯂꯨꯁꯤ ꯍꯥꯏꯗꯅ ꯈꯥꯡ ꯂꯥꯛꯄ ꯉꯝꯃꯝꯗꯦ꯫ ꯗꯗꯥ ꯑꯍꯟꯒꯤ ꯃꯇꯧ ꯑꯗꯨꯗ ꯑꯩꯈꯣꯏ ꯇꯥꯃꯣꯌꯥꯏꯅ ꯗꯗꯥ ꯑꯍꯟꯗ ꯑꯁꯨꯝꯅ ꯍꯥꯏꯔꯝꯃꯤ, "ꯇꯥꯃꯣꯆꯧ, ꯄꯩꯁꯥꯗꯣ ꯑꯩ ꯀꯀꯥꯒ ꯇꯧꯔꯒ ꯈꯨꯜꯂꯨꯔꯒꯦ, ꯅꯪ ꯉꯥꯏꯍꯥꯛꯇꯪ ꯒ꯭ꯌꯥꯟ ꯇꯥꯅ ꯂꯩꯔꯝꯃꯨ ꯁꯤꯗ" ꯍꯥꯏꯔꯝꯃꯤ꯫ ꯃꯗꯨꯗ ꯑꯩꯈꯣꯏ ꯇꯥꯃꯣꯆꯧꯅ ꯑꯁꯨꯝꯅ ꯈꯨꯝꯃꯛꯏ, "ꯅꯣꯏꯅ ꯈꯪꯉꯣꯏ ꯃꯐꯝꯗꯣ ꯑꯩꯒ ꯆꯠꯁꯤ, ꯆꯠꯁꯤ" ꯍꯥꯏꯔꯛꯏ꯫ ꯇꯥꯃꯣꯌꯥꯏꯅ ꯑꯃꯨꯛ, "ꯑꯩ ꯆꯠꯂꯨꯔꯒꯦ ꯀꯀꯥꯒ, ꯅꯪ ꯂꯩꯔꯝꯃꯨ" ꯍꯥꯏꯔꯝꯃꯒ ꯀꯀꯥ ꯑꯃꯒ ꯗꯗꯥ ꯌꯥꯏꯃꯒ ꯃꯕꯥꯅꯤ ꯇꯧꯐꯝ ꯈꯪꯗꯕꯗꯒꯤ ꯊꯣꯡꯒꯥꯜꯂꯣꯝꯗ ꯁꯨꯝ ꯊꯣꯔꯛꯏ꯫ ꯑꯗꯨꯒ ꯀꯩꯗꯧꯁꯤꯒꯦ ꯍꯥꯏꯗꯅ ꯁꯨꯝ ꯋꯥꯈꯜ ꯇꯧꯔꯝꯃꯤ꯫ ꯃꯇꯝ ꯑꯗꯨꯗ ꯑꯩꯈꯣꯏ ꯗꯗꯥ ꯑꯍꯟꯁꯤꯒꯤ ꯃꯁꯥꯗ ꯂꯥꯏ ꯑꯐꯠꯇꯕꯗꯨ ꯆꯪꯉꯕꯅꯤꯅ ꯈꯪꯕꯖꯥꯠꯅꯤ꯫ ꯑꯉꯥꯡꯗꯨ ꯃꯐꯝ ꯈꯪꯉꯣꯏ ꯊꯣꯡꯒꯥꯟꯗ ꯃꯣꯏ ꯑꯅꯤ ꯍꯧꯖꯤꯛꯐꯥꯎ ꯂꯩꯔꯤ, ꯆꯠꯇ꯭ꯔꯤ ꯍꯥꯏꯔꯛꯏ꯫ ꯑꯗꯨꯒ ꯑꯁꯣꯝꯗ ꯇꯥꯃꯣꯌꯥꯏꯒ ꯀꯀꯥꯗꯨꯒ ꯋꯥꯈꯜ ꯑꯃ ꯁꯨꯝ ꯇꯧꯔꯤꯉꯩ, ꯑꯩꯈꯣꯏ ꯇꯥꯃꯣꯌꯥꯏꯅ ꯋꯥꯈꯜ ꯑꯃ ꯂꯥꯛꯈꯤ꯫ ꯃꯗꯨꯗꯤ ꯑꯩꯅ ꯃꯃꯥꯡꯗꯁꯨ ꯍꯥꯏꯖꯈ꯭ꯔꯤꯕꯗꯨꯅꯤ, ꯑꯩꯈꯣꯏ ꯁꯥꯒꯩ ꯌꯥꯝꯅ ꯆꯥꯎꯏ ꯍꯥꯏꯗꯅ꯫ ꯑꯗꯨꯅ ꯑꯩꯈꯣꯏꯒꯤ ꯁꯥꯒꯩꯒꯤ ꯌꯨꯝ ꯍꯣꯡꯗꯣꯛꯑꯒ ꯂꯩꯈꯤꯕ ꯀꯀꯥ ꯗꯦꯕꯦꯟꯗ꯭ꯔꯣ ꯍꯥꯏꯗꯅ ꯃꯥꯏꯕ ꯑꯣꯏꯕ ꯑꯃ ꯂꯩ꯫ ꯃꯗꯨ ꯅꯤꯡꯁꯤꯡꯂꯛꯇꯅ ꯇꯥꯃꯣ ꯌꯥꯏꯅ ꯈꯨꯗꯛꯇ ꯀꯀꯥ ꯗꯦꯕꯦꯟꯗ꯭ꯔꯣꯕꯨ ꯀꯧꯔꯨꯔꯒ ꯊꯣꯡꯒꯥꯟꯗ ꯌꯧꯁꯤꯜꯂꯛꯄꯗ, ꯑꯩꯈꯣꯏ ꯇꯥꯃꯣꯆꯧꯗꯤ ꯃꯁꯥꯗ ꯚꯨꯠꯇꯨ ꯆꯪꯉꯕꯅꯤꯅ ꯌꯥꯝꯅ ꯁꯥꯎꯅ ꯇꯥꯃꯣ ꯌꯥꯏꯗ ꯃꯨꯟꯅ ꯌꯦꯡꯉꯒ ꯃꯥꯏꯕꯗꯨ ꯄꯨꯔꯛꯄꯗꯨꯗ ꯑꯁ ꯀꯥꯏꯅ ꯃꯑꯣꯡ ꯑꯃꯗ ꯇꯥꯃꯣ ꯌꯥꯏꯗ ꯁꯥꯎꯅ ꯌꯦꯡꯉꯝꯃꯤ꯫ ꯗꯗꯥ ꯌꯥꯏꯃꯁꯤ ꯃꯄꯥꯟꯗ ꯂꯩꯈ꯭ꯔꯦ꯫ ꯗꯗꯥ ꯁꯥꯎꯔꯦꯗꯣ ꯈꯪꯕꯗꯒꯤ ꯃꯥꯏꯕꯗꯨꯅꯁꯨ ꯁꯥꯎꯗꯅꯕ ꯊꯦꯝ ꯅꯧꯔꯒ ꯋꯥ ꯍꯪꯕ ꯍꯧꯔꯛꯄꯗ ꯇꯞꯅ ꯇꯞꯅ ꯋꯥꯔꯤꯗꯨ ꯂꯤꯔꯛꯄꯅꯤ꯫ ꯑꯗꯨꯗ ꯑꯩꯈꯣꯏꯁꯨ ꯈꯪꯍꯧꯕꯅꯤ꯫ ꯗꯗꯥꯁꯦ ꯒꯨꯛ ꯒꯨꯛꯀ ꯊꯥꯒꯦꯔꯛꯏ꯫ ꯑꯗꯨꯒ ꯏꯃꯥ ꯉꯁꯥꯏ ꯃꯥꯏꯔꯦꯟꯒ ꯊꯔꯣꯏꯒ ꯊꯣꯡꯈꯤꯕꯗꯣ, ꯃꯗꯨ ꯂꯩꯔꯤꯕꯨ ꯌꯥꯝꯅ ꯍꯥꯎꯈꯤꯕꯅꯤ ꯍꯥꯏꯔꯛꯏ꯫ ꯏꯃꯥꯅ ꯂꯩ ꯏꯆꯥꯒꯤ ꯈꯥꯛꯂꯤ ꯆꯥꯛ ꯂꯥꯝꯕ꯭ꯔꯥ ꯄꯨꯔꯛꯎꯔꯥ ꯍꯪꯉꯤ꯫ ꯇꯥꯃꯣꯆꯧꯅ ꯑꯃꯨꯛ ꯆꯥꯅꯤꯡꯗ꯭ꯔꯦꯗ ꯄꯨꯛꯀ ꯂꯣꯏꯅ ꯊꯜꯂꯦ ꯑꯃꯨꯛ ꯍꯥꯏꯔꯛꯏ꯫ ꯃꯥꯏꯕꯗꯨꯅ ꯑꯃꯨꯛ ꯅꯪ ꯀꯔꯤ ꯀꯔꯤ ꯆꯥꯔꯛꯀꯦ ꯍꯪꯉꯝꯃꯤ꯫ ꯃꯗꯨꯗ ꯑꯀꯤꯕ ꯋꯥꯍꯩꯗ ꯇꯥꯃꯣꯆꯧꯅ ꯁꯨꯝꯅ ꯈꯨꯝꯃꯛꯏ, "ꯑꯩ ꯁꯔꯨ ꯆꯥꯔꯛꯏ" ꯈꯨꯝꯃꯛꯏ꯫ ꯑꯗꯨꯗ ꯃꯥꯏꯕꯗꯨꯅ ꯀꯅꯥꯅ ꯄꯤꯖꯔꯛꯂꯤꯅꯣ ꯍꯪꯕꯗ, ꯏꯇꯩꯃꯅ ꯄꯤꯖꯔꯛꯄꯅꯤ ꯈꯨꯝꯃꯛꯏ꯫ ꯃꯇꯝ ꯑꯗꯨꯗ ꯑꯩꯈꯣꯏ ꯃꯌꯥꯝꯁꯨ ꯀꯤꯕꯒ ꯀꯩꯒ ꯑꯉꯛꯄ ꯑꯃ ꯑꯣꯏꯅꯔꯝꯃꯤ꯫ ꯑꯗꯨꯒ ꯏꯇꯩꯃ ꯍꯥꯏꯔꯤꯁꯤꯁꯨ ꯃꯃꯥꯡꯗ ꯑꯩꯅ ꯍꯥꯏꯖꯈꯤꯕ, ꯑꯃꯒꯤ ꯃꯇꯨꯡ ꯑꯃ ꯑꯃꯨꯛ ꯁꯤꯈꯤꯕ ꯅꯨꯄꯤꯗꯨ ꯑꯣꯏꯗꯣꯔꯤꯕꯅꯤ꯫ ꯋꯥꯔꯤ ꯋꯥꯇꯥꯏ ꯃꯥꯏꯕꯗꯨꯅ ꯍꯪꯕ ꯌꯥꯕ ꯍꯪꯂꯕ ꯇꯨꯡꯗ, ꯂꯥꯏ ꯑꯃ ꯈꯣꯏꯔꯝꯂꯦ꯫ ꯃꯗꯨꯒꯤ ꯃꯇꯨꯡꯗꯒꯤꯗꯤ ꯇꯥꯃꯣꯆꯧꯁꯤ ꯋꯥ ꯆꯕꯦꯠ ꯆꯕꯦꯠ ꯉꯥꯡꯂꯝꯕꯗꯨ ꯇꯨꯃꯤꯟꯅ ꯂꯩꯈꯤ꯫ ꯑꯗꯨꯒ ꯃꯌꯥꯝꯅ ꯐꯃꯨꯡꯗꯁꯨ ꯇꯨꯝꯍꯜꯂꯝꯃꯤ꯫ ꯇꯥꯃꯣꯆꯧ ꯇꯨꯝꯈ꯭ꯔꯕ ꯃꯇꯨꯡ ꯀꯀꯥ ꯑꯗꯨꯗ ꯂꯨꯄꯥ 100 ꯈꯛ ꯗꯈꯤꯅꯥ ꯀꯠꯂꯝꯃꯤ꯫ ꯄꯩꯁꯥꯒ ꯃꯇꯝ ꯑꯗꯨꯗ ꯀꯌꯥ ꯂꯩꯇꯕꯒ꯫ ꯀꯣꯟꯅ ꯕꯕꯥ ꯏꯃꯥꯅ ꯀꯀꯥ ꯃꯥꯏꯕ ꯑꯣꯏꯕꯗꯨꯗ ꯁꯨꯝꯅ ꯍꯪꯉꯤ, "ꯏꯕꯨꯡꯉꯣ, ꯃꯥꯒꯤꯁꯦ ꯀꯃꯥꯏꯅ ꯇꯧꯔꯤꯅꯣ? ꯑꯃꯨꯛ ꯍꯧꯔꯛꯑꯔꯣꯏꯗ꯭ꯔꯣ?" ꯍꯪꯉꯝꯃꯤ꯫ ꯀꯀꯥ ꯃꯥꯏꯕ ꯑꯣꯏꯕꯗꯨꯅ ꯁꯨꯝꯅ ꯈꯨꯝꯃꯛꯏ, "ꯃꯤ ꯁꯤꯕꯗ ꯃꯤ ꯑꯃꯒꯤ ꯑꯁꯇꯤ ꯂꯣꯏꯗ꯭ꯔꯤꯉꯩ ꯑꯃ ꯄꯣꯂꯣꯏꯈꯤꯕꯗꯨꯒ ꯃꯪꯒꯤ ꯂꯥꯏ ꯃꯥꯄꯟ ꯃꯤ ꯑꯁꯤꯕ ꯁꯪꯕꯗꯨꯒ ꯑꯣꯛꯅꯕꯅꯤ꯫ ꯏꯇꯩꯃ, ꯅꯈꯣꯏꯒꯤ ꯏꯃꯨꯡꯁꯤꯡ ꯑꯁꯤ ꯄꯨꯡꯂꯣꯏ ꯂꯣꯏꯔꯝꯃꯗꯕꯅꯤ꯫ ꯃꯥꯅ ꯉꯁꯥꯏ ꯄꯨꯔꯛꯂꯤꯕ ꯄꯩꯁꯥꯗꯨ ꯃꯪꯒꯤ ꯂꯥꯏ ꯃꯥꯄꯜ ꯑꯗꯨꯅꯤ꯫ ꯃꯩ ꯃꯨꯠꯈ꯭ꯔꯦꯅ ꯄꯨꯔꯛꯈꯤꯕ ꯃꯩꯇꯥꯟꯗꯨꯁꯨ ꯃꯤ ꯑꯁꯤꯕ ꯄꯣꯂꯣꯏꯕꯒꯤ ꯃꯩꯇꯥꯟꯅꯤ꯫ ꯂꯥꯏꯅꯤꯡꯊꯧ ꯏꯄꯥꯅ ꯏꯃꯨꯡꯁꯦ ꯉꯥꯛ ꯁꯦꯟꯕꯤꯗꯅ ꯀꯔꯤꯁꯨ ꯇꯧꯍꯧꯗꯕꯅꯤ꯫ ꯏꯇꯩꯃꯅ ꯂꯥꯇꯦꯟ ꯁꯨꯀꯠꯈꯤꯕꯗ ꯅꯣꯏ ꯊꯣꯡꯒꯥꯜ ꯑꯁꯤꯐꯥꯎ ꯑꯐꯠꯇꯕꯗꯨ ꯌꯧꯔꯛꯑꯝꯃꯤ꯫ ꯏꯇꯩꯃꯅ ꯑꯍꯤꯡ ꯅꯣꯡꯌꯥꯏꯗ ꯍꯧꯒꯠꯍꯧꯗ꯭ꯔꯒꯗꯤ ꯑꯉꯥꯡꯁꯦ ꯕꯦꯔꯥ ꯀꯥꯒꯗꯕꯅꯤ꯫ ꯉꯁꯥꯏ ꯄꯩꯁꯥꯗꯨ ꯏꯇꯩꯃꯅ ꯂꯪꯊꯣꯛꯈ꯭ꯔꯁꯨ ꯈꯣꯡꯅꯥꯡ ꯃꯈꯣꯡꯗ ꯂꯩꯔꯤ ꯍꯥꯏꯕꯗꯣ ꯍꯧꯖꯤꯛꯁꯨ ꯄꯩꯁꯥꯗꯨ ꯂꯩꯔꯤ꯫ ꯑꯃꯨꯛ ꯍꯧꯔꯛꯄꯁꯨ ꯌꯥꯔꯤ꯫ ꯍꯧꯖꯤꯛꯇꯤ ꯃꯦꯔꯥ ꯄꯥꯡꯈꯠꯂꯛꯄꯗꯁꯨ ꯉꯥꯏꯔꯤꯕꯅꯤꯅ ꯃꯥꯒꯤ ꯂꯥꯏ ꯈꯨꯔꯝꯕꯁꯤ ꯊꯥꯁꯤꯗ ꯑꯣꯏꯅ ꯈꯣꯏꯔꯝꯃꯁꯤ꯫ ꯑꯉꯥꯡꯁꯦ ꯁꯦꯟꯅꯧ, ꯍꯥꯟꯅꯒꯤ ꯄꯨꯡꯐꯝꯗ ꯃꯥ ꯑꯃꯨꯛ ꯍꯧꯔꯛꯄ ꯌꯥꯏ꯫ ꯏꯃꯨꯡꯁꯤꯗ ꯆꯪꯂꯛꯄ ꯉꯝꯗ꯭ꯔꯒꯁꯨ ꯊꯣꯡꯒꯥꯟꯗꯤ ꯂꯥꯟꯁꯤꯜꯂꯛꯈ꯭ꯔꯕꯅꯤ꯫ ꯃꯁꯥꯗꯒꯤ ꯄꯨꯔꯥ ꯆꯠꯈꯤꯕ ꯅꯠꯇ꯭ꯔꯤ꯫ ꯑꯗꯨꯕꯨ ꯑꯉꯥꯡꯁꯦ ꯆꯦꯛꯁꯤꯟꯅ ꯁꯦꯟꯅꯧ꯫ ꯍꯟꯗꯛ ꯑꯃꯨꯛ ꯆꯪꯈ꯭ꯔꯕꯗꯤ ꯈꯨꯗꯣꯡ ꯊꯤꯒꯅꯤ ꯍꯥꯏꯔꯛꯏ꯫ ꯃꯗꯨꯗ ꯏꯃꯥꯅ ꯖꯟꯇ꯭ꯔ ꯑꯃꯠꯇꯒ ꯁꯥꯕ ꯌꯥꯒꯗ꯭ꯔꯥ? ꯅꯨꯃꯤꯠꯇꯣ ꯌꯧꯗ꯭ꯔꯤꯐꯥꯎ ꯍꯪꯕꯗ, ꯃꯥꯏꯕꯗꯨꯅ ꯁꯥꯔꯒꯁꯨ ꯀꯥꯟꯅꯔꯣꯏ, ꯂꯥꯏ ꯈꯨꯔꯨꯝ ꯊꯣꯛꯇ꯭ꯔꯤꯐꯥꯎ ꯍꯥꯏꯔꯛꯏ꯫ ꯖꯟꯇ꯭ꯔ ꯁꯥꯔꯒꯁꯨ ꯂꯥꯏꯗꯣ ꯈꯣꯏꯔꯝꯃꯒ ꯁꯥꯒꯦ ꯍꯥꯏꯔꯝꯃꯒ, ꯀꯀꯥ ꯃꯥꯏꯕ ꯑꯣꯏꯕ ꯑꯗꯨꯁꯨ ꯑꯗꯨꯝ ꯆꯠꯈ꯭ꯔꯦ꯫ ꯏꯃꯥꯗꯤ ꯃꯊꯥ ꯁꯥꯔꯒ ꯂꯩꯍꯧꯔꯝꯃꯤ꯫ ꯅꯨꯃꯤꯠ 20ꯅꯤ ꯍꯦꯟꯅ ꯋꯥꯠꯂꯤꯕꯅꯤ ꯊꯥꯁꯤꯗꯤ꯫ ꯑꯗꯨꯒ ꯏꯃꯥꯁꯨ ꯃꯊ꯭ꯋꯥꯏ ꯌꯥꯝꯅ ꯅꯨꯡꯉꯥꯏꯖꯔꯝꯗꯦ꯫ ꯉꯁꯤꯒꯤ ꯅꯨꯃꯤꯠꯁꯤꯗ ꯏꯆꯥꯁꯦ ꯑꯩꯅ ꯊꯤꯕ ꯆꯠꯍꯧꯗ꯭ꯔꯤꯕꯁꯤ ꯀꯔꯤꯒꯤꯅꯣ ꯍꯥꯏꯗꯅ ꯏꯃꯥꯁꯦ ꯀꯞꯄꯝꯃꯤ꯫ ꯅꯨꯡꯁꯨ ꯌꯥꯝꯅ ꯅꯨꯡꯉꯥꯏꯇꯦ ꯏꯃꯥꯒꯤ ꯃꯇꯧꯗꯣ꯫ ꯉꯁꯥꯏ ꯗꯥ ꯈꯝꯕꯒꯤ ꯃꯃꯥꯗꯨꯅ ꯍꯧꯕ ꯂꯥꯛꯑꯝꯕꯗꯨꯗ ꯄꯨꯡ 2:30ꯔꯣꯝꯁꯦ ꯂꯥꯏꯁꯤꯅ ꯗꯗꯥꯁꯤ ꯀꯣꯏꯆꯦꯟ ꯆꯦꯟꯕꯤꯔꯒ ꯁꯥꯟꯅꯕꯤꯔꯒ ꯊꯝꯕꯤꯔꯕ ꯖꯥꯠꯅꯤ꯫ ꯄꯨꯡ 3 ꯇꯥꯔꯝꯗꯥꯏꯗꯅꯤ ꯌꯨꯝꯗ ꯍꯟꯖꯤꯜꯂꯛꯈꯤꯕꯗꯨ꯫ ꯑꯗꯨꯏ ꯃꯊꯛꯇ ꯂꯥꯏꯗꯨꯅ ꯏꯃꯥ ꯁꯥꯔꯒ ꯏꯁꯤꯡ ꯑꯗꯨꯗ ꯃꯀꯣꯛ ꯅꯝꯁꯟꯕꯤꯒ ꯍꯥꯏꯕꯗꯨꯗ ꯏꯃꯥꯁꯦ ꯗꯗꯥꯅ ꯁꯥꯎꯔꯤꯕꯅꯦ꯫ ꯃꯗꯨ ꯏꯃꯥ ꯃꯥꯟꯗꯅ꯫ ꯇꯁꯦꯡꯕꯗꯤ ꯑꯩꯈꯣꯏ ꯗꯗꯥꯁꯦ ꯁꯤꯕ ꯌꯥꯕ ꯈꯣꯡꯐꯝꯅꯤ ꯅꯨꯃꯤꯠꯇꯨꯗ ꯑꯣꯏꯔꯤꯕꯗꯣ꯫ ꯑꯗꯨꯕꯨ ꯈꯨꯟꯒꯤ ꯏꯕꯨꯙꯧ ꯏꯕꯦꯟꯗꯧ ꯂꯥꯏꯅꯤꯡꯊꯧ ꯏꯄꯥꯅ ꯑꯩꯒꯤ ꯗꯗꯥꯕꯨ ꯀꯟꯕꯤꯔꯛꯄꯅꯦ꯫ ꯅꯨꯃꯤꯠꯇꯨꯗꯤ ꯑꯗꯨꯃꯥꯏꯅ ꯑꯗꯨꯝ ꯃꯔꯥꯡ ꯃꯔꯥꯡ ꯍꯧꯈꯤ꯫ ꯅꯣꯡ ꯍꯦꯛ ꯉꯥꯟꯕꯒ ꯑꯩꯗꯤ ꯗꯗꯥ ꯎꯕꯗ ꯀꯤꯖꯔꯝꯃꯤ꯫ ꯉꯔꯥꯡꯒꯤ ꯃꯑꯣꯡ ꯑꯗꯨꯗ ꯃꯅꯥꯛꯇ ꯐꯥꯎ ꯆꯪꯕ ꯀꯤꯖꯔꯝꯃꯤ꯫ ꯗꯗꯥꯁꯨ ꯇꯤꯚꯤꯒꯤ CDꯗꯨ ꯌꯥꯗ꯭ꯔꯦ ꯍꯥꯏꯗꯅ ꯁꯦꯝꯃꯒ ꯂꯩ꯫ ꯑꯩꯈꯣꯏꯁꯨ ꯆꯥꯎꯁꯦꯟ ꯁꯦꯟꯅꯩ꯫ ꯏꯃꯥꯅꯁꯨ ꯒ꯭ꯌꯥꯟ ꯇꯥꯅꯕ ꯇꯞꯅ ꯇꯞꯅ ꯍꯥꯏ꯫ ꯌꯨꯝꯗꯩ ꯃꯄꯥꯟ ꯊꯣꯛꯄ ꯌꯥꯗꯦ, ꯊꯣꯡꯒꯥꯜ ꯂꯥꯟꯕ ꯌꯥꯗ꯭ꯔꯦ, ꯂꯥꯏ ꯈꯨꯔꯨꯝ ꯊꯣꯛꯇ꯭ꯔꯤꯐꯥꯎ ꯍꯥꯏꯔꯝꯃꯤ꯫ ꯗꯗꯥꯁꯨ ꯀꯔꯤꯃꯠꯇ ꯈꯨꯝꯗꯦ꯫ ꯅꯨꯃꯤꯠ ꯇꯥꯔꯛꯀꯅꯤ ꯈꯟꯕꯗ ꯑꯩꯈꯣꯏꯁꯦ ꯀꯤꯖꯔꯝꯃꯤ, ꯑꯃꯨꯛ ꯍꯧꯔꯛꯀꯗ꯭ꯔꯥ ꯍꯥꯏꯗꯅ꯫ ꯆꯥꯛ ꯏꯁꯤꯡ ꯇꯣꯛꯂꯕ ꯃꯇꯨꯡꯗ ꯐꯃꯨꯡꯗ ꯑꯩꯈꯣꯏꯁꯦ ꯆꯪꯉꯝꯃꯤ꯫ ꯗꯗꯥꯅ ꯌꯥꯑꯣꯟꯕ ꯈꯨꯗꯤꯡ ꯏꯃꯥꯗꯤ ꯐꯨꯛ ꯐꯨꯛ ꯍꯧꯒꯠꯂꯒ ꯐꯝꯃꯤ꯫ ꯑꯩꯁꯨ ꯏꯃꯥꯒ ꯇꯨꯝꯃꯝꯃꯤ꯫ ꯏꯃꯥꯒꯤ ꯃꯇꯧ ꯑꯗꯨꯗ ꯑꯩꯁꯨ ꯄꯥꯈꯠꯂꯝꯃꯤ꯫ ꯏꯃꯥꯁꯨ ꯑꯗꯨꯝ ꯇꯨꯝꯗ꯭ꯔꯦ ꯗꯗꯥ ꯁꯦꯟꯅꯕꯗ꯫ ꯅꯨꯃꯤꯠ ꯈꯔꯅꯤꯗꯤ ꯗꯗꯥꯁꯦ ꯃꯄꯥꯟ ꯁꯨꯛꯊꯣꯛ ꯊꯣꯛꯇꯦ꯫ ꯃꯥꯅ ꯇꯧꯔꯨꯕꯗꯨꯒꯤ ꯏꯀꯥꯏꯔꯕ꯭ꯔꯥ ꯅꯠꯇ꯭ꯔꯒ ꯀꯩꯗꯧꯔꯕꯅꯣ ꯈꯪꯗꯦ꯫ ꯏꯃꯥꯅꯁꯨ ꯊꯦꯝ ꯊꯦꯝꯗꯅ ꯁꯤꯖꯤꯟꯅꯔꯝꯃꯤ, ꯂꯥꯏꯁꯤꯗ ꯈꯣꯏꯔꯝꯕ ꯂꯣꯏꯈ꯭ꯔꯒꯗꯤ ꯍꯥꯏꯗꯅ꯫ ꯅꯣꯡꯃꯗꯤ ꯅꯨꯡꯗꯥꯡ ꯑꯃ ꯆꯥꯛ ꯄꯨꯟꯅ ꯆꯥꯔꯤꯉꯩꯗ ꯗꯗꯥꯁꯦ ꯆꯥꯛ ꯇꯣꯛꯑꯒ ꯃꯄꯥꯟꯗ ꯊꯣꯛꯈꯤ꯫ ꯏꯃꯥꯁꯨ ꯆꯥꯛꯀꯗꯣ ꯆꯥꯕ ꯂꯣꯏꯁꯤꯟꯗꯅ ꯃꯄꯥꯟꯗ ꯆꯦꯟꯊꯣꯛꯑꯝꯃꯤ꯫ ꯑꯗꯨꯒ ꯗꯗꯥꯒꯤ ꯃꯇꯨꯡꯗ ꯏꯃꯥꯒ ꯑꯩꯒ ꯏꯟꯅꯔꯝꯃꯤ꯫ ꯗꯗꯥꯁꯦ ꯂꯩꯔꯛ ꯑꯍꯨꯝ ꯐꯥꯡꯕꯗꯨꯗ ꯃꯃꯥꯟꯅꯕ ꯈꯔꯒ ꯋꯥꯔꯤ ꯁꯥꯟꯅꯔꯒ ꯂꯩꯔꯝꯃꯤ꯫ ꯏꯃꯥꯒ ꯏꯕꯥꯅꯤꯁꯨ ꯂꯥꯞꯇꯛꯅ ꯂꯦꯞꯄꯒ ꯂꯩ꯫ ꯗꯗꯥ ꯁꯦꯟꯅꯔꯤꯕꯅꯤ ꯃꯥꯅ ꯆꯠꯄ ꯃꯥꯏꯀꯩꯗꯁꯨ ꯇꯞꯅ ꯇꯞꯅ ꯑꯗꯨꯝ ꯏꯟꯅꯩ꯫ ꯗꯗꯥꯅꯁꯨ ꯎꯔꯕꯖꯥꯠꯅꯤ꯫ "ꯀꯩꯗꯧꯔꯤꯅꯣ, ꯌꯨꯝꯗ ꯆꯪꯉꯣ" ꯍꯥꯏꯗꯅ ꯏꯃꯥꯒ ꯑꯩꯒꯗ ꯍꯥꯏꯔꯛꯏ꯫ ꯏꯃꯥꯅ ꯑꯃꯨꯛ "ꯄꯨꯟꯅ ꯆꯪꯃꯤꯟꯅꯁꯤ꯫ ꯅꯪꯒꯤ ꯅꯃꯥꯟꯅꯕ ꯄꯨꯅꯤꯡꯉꯒꯁꯨ ꯑꯗꯨꯝ ꯄꯨꯜꯂꯣ꯫ ꯏꯃꯥ ꯉꯥꯏꯒꯦ" ꯍꯥꯏꯔꯝꯃꯤ꯫ ꯃꯃꯥꯟꯅꯕꯁꯤꯡꯗꯨꯁꯨ "ꯂꯣꯌꯥ ꯆꯪꯂꯣ, ꯑꯩꯈꯣꯏꯁꯨ ꯆꯪꯉꯒꯦ" ꯍꯥꯏꯔꯒ ꯃꯈꯣꯏꯁꯨ ꯂꯣꯏꯅ ꯆꯪꯈ꯭ꯔꯦ꯫ ꯁꯦꯡꯅ ꯍꯥꯏꯔꯕꯗ ꯗꯗꯥꯒꯤ ꯊꯣꯛꯈꯤꯕ ꯊꯧꯗꯣꯛꯇꯨ ꯃꯣꯏꯁꯨ ꯂꯣꯏꯅ ꯇꯥꯔꯤꯕꯅꯤ꯫ ꯃꯗꯨꯗꯒꯤ ꯗꯗꯥꯗꯨ ꯁꯥꯎꯅ ꯌꯨꯝꯗ ꯆꯪꯈ꯭ꯔꯦ꯫ ꯑꯗꯨꯒ ꯃꯣꯔꯥ ꯆꯧꯀ꯭ꯔꯤꯗ ꯈꯣꯡꯅ ꯀꯥꯎꯔꯒ ꯁꯥꯎꯅ "ꯑꯩꯕꯨ ꯑꯉꯥꯡꯗꯧꯅ ꯅꯣꯏꯅ ꯀꯣꯏꯁꯦꯟ ꯁꯦꯟꯅꯩ" ꯍꯥꯏꯗꯅ ꯗꯗꯥꯁꯤ ꯌꯥꯝꯅ ꯁꯥꯎꯔꯝꯃꯤ꯫ ꯃꯗꯨꯗ ꯏꯃꯥꯁꯨ ꯑꯃꯨꯛ ꯁꯥꯎꯒꯠꯂꯛꯈꯤ꯫ "ꯑꯩꯅ ꯇꯧꯔꯤꯁꯤ ꯅꯪꯒꯤ ꯐꯠꯇꯅꯕ꯭ꯔꯥ? ꯏꯆꯥꯁꯦ ꯀꯩꯗ ꯁꯣꯏꯈꯤꯅꯤ ꯁꯦꯟꯅꯕꯁꯦ ꯑꯩꯒꯤ ꯏꯔꯥꯜꯂꯥ? ꯑꯩꯅ ꯊꯣꯛꯍꯟꯕ ꯊꯧꯗꯣꯛꯂꯥ? ꯅꯣꯏꯕꯨ ꯆꯥꯎꯅꯕ ꯋꯥꯅ ꯌꯣꯛꯂꯛꯄꯒꯤ ꯃꯍꯩꯔ ꯅꯪꯅ ꯏꯃꯥꯗ ꯁꯥꯎꯔꯤꯗꯣ? ꯐꯔꯦ, ꯉꯁꯤꯒꯤ ꯅꯨꯃꯤꯠꯁꯤꯗꯒꯤ ꯅꯪꯕꯨ ꯁꯦꯟꯅꯔꯔꯣꯏ꯫ ꯅꯪꯒꯤ ꯑꯄꯥꯝꯕꯗꯣ ꯇꯧꯔꯣ" ꯍꯥꯏꯗꯅ ꯏꯃꯥꯁꯦ ꯀꯞꯄꯝꯃꯤ꯫ ꯏꯃꯥꯅ ꯀꯞꯄꯗꯨ ꯎꯕꯗ ꯗꯗꯥꯁꯦ ꯅꯨꯡꯉꯥꯏꯔꯛꯇ꯭ꯔꯕ ꯖꯥꯠꯅꯤ꯫ ꯇꯨꯃꯤꯟꯅ ꯐꯃꯨꯡꯗ ꯆꯪꯈ꯭ꯔꯦ꯫ ꯗꯗꯥ ꯌꯥꯏꯃꯅꯁꯨ ꯇꯥꯃꯣꯆꯧꯗ ꯉꯥꯡꯉꯤ, "ꯗꯗꯥ, ꯅꯪꯁꯦ ꯑꯉꯥꯡꯁꯨ ꯅꯠꯇ꯭ꯔꯦ, ꯑꯩꯅ ꯇꯧꯒꯗꯕ ꯊꯕꯛꯇꯨ ꯗꯗꯥ ꯅꯪꯅ ꯁꯨꯝ ꯇꯧꯔꯒ ꯂꯩꯔꯦ꯫ ꯑꯩꯈꯣꯏꯕꯨ ꯋꯥꯅꯕꯗ ꯇꯧꯏ꯫ ꯅꯨꯃꯤꯠ ꯈꯔꯅꯤꯈꯛ ꯂꯥꯏꯁꯦ ꯈꯨꯔꯝꯗ꯭ꯔꯤ ꯐꯥꯎ ꯌꯨꯝꯗꯩ ꯊꯣꯛꯇꯅ ꯂꯩꯕꯁꯦ ꯀꯔꯤ ꯀꯥꯏꯔꯒꯦ?" ꯏꯃꯥꯅ "ꯗꯗꯥ, ꯅꯪꯒꯤ ꯋꯥꯕꯁꯦ ꯅꯪꯅ ꯈꯪꯗ꯭ꯔꯤꯁꯦ ꯀꯔꯤꯒꯤꯅꯣ?" ꯍꯥꯏꯔꯝꯃꯤ꯫ ꯗꯗꯥ ꯑꯍꯟꯁꯨ ꯀꯔꯤꯃꯇ ꯈꯨꯝꯗꯦ, ꯑꯩꯁꯨ ꯀꯞꯄꯝꯃꯤ ꯏꯃꯥꯅ ꯀꯞꯄꯗꯨ ꯎꯕꯗ꯫ ꯇꯧꯕꯇꯕꯨ ꯅꯨꯃꯤꯠꯇꯨꯗꯒꯤ ꯗꯗꯥ ꯑꯍꯟꯁꯦ ꯅꯨꯡꯗꯥꯡ ꯃꯄꯥꯟ ꯊꯣꯛꯈꯤꯗ꯭ꯔꯦ꯫ ꯎꯆꯤꯟ ꯅꯥꯆꯤꯟ ꯊꯥꯁꯤꯁꯨ ꯌꯧꯔꯛꯂꯦ꯫ ꯂꯥꯏ ꯊꯥꯖꯗꯕ ꯃꯤꯅꯤꯅ ꯂꯥꯏ ꯈꯨꯔꯝꯃꯝꯗꯥꯏ ꯑꯗꯨꯗ ꯑꯃꯨꯛ ꯇꯥꯃꯣꯆꯧꯁꯦ ꯊꯣꯛꯈꯤꯕꯗꯒꯤ ꯍꯟꯖꯤꯜꯂꯛꯇ꯭ꯔꯦ꯫ ꯑꯩꯈꯣꯏꯅ ꯊꯤꯕꯁꯨ ꯐꯪꯉꯝꯗꯦ꯫ ꯃꯗꯨꯗ ꯃꯥꯏꯕꯗꯨꯅ ꯃꯁꯥ ꯌꯥꯎꯗ꯭ꯔꯒꯁꯨ ꯌꯥꯔꯦ, ꯃꯁꯥꯒꯤꯗꯤ ꯅꯍꯥꯟꯅ ꯂꯥꯏ ꯈꯨꯔꯝꯕ ꯂꯣꯏꯈ꯭ꯔꯦ, ꯏꯪꯈꯣꯜꯅꯨꯡ ꯑꯁꯤꯗ ꯂꯩꯍꯧꯕꯗꯨꯅꯤ ꯈꯣꯏꯔꯝꯗꯣꯏꯁꯤ ꯍꯥꯏꯔꯛꯏ꯫ ꯃꯗꯨꯗꯒꯤ ꯂꯥꯏ ꯈꯨꯔꯝꯕꯗꯨ ꯍꯧꯔꯁꯤ ꯍꯥꯏꯗꯅ ꯄꯣꯠ ꯆꯩꯁꯤꯡ ꯑꯗꯨ ꯂꯥꯡꯕ ꯍꯧꯔꯝꯃꯤ꯫ ꯃꯉꯣꯟꯗ ꯋꯥꯏ ꯐꯖꯅ ꯇꯩꯔꯒ ꯂꯩꯕꯥꯛꯇꯨꯗ ꯂꯥ ꯊꯥꯗꯦ꯫ ꯆꯦꯡ ꯈꯔ ꯍꯩꯗꯣꯛꯑꯒ ꯐꯧ ꯁꯨꯕꯗ ꯁꯤꯖꯤꯟꯅꯕ ꯁꯨꯅꯕ ꯁꯨꯛ ꯃꯆꯩꯗꯣ ꯆꯦꯡ ꯑꯗꯨꯗ ꯌꯨꯡꯁꯟꯅꯕ ꯇꯧꯏ꯫ ꯃꯇꯝ ꯑꯗꯨꯗ ꯃꯥꯏꯕꯗꯨꯅ ꯑꯁꯨꯝꯅ ꯍꯥꯏꯔꯛꯏ ꯕꯕꯥꯗ, "ꯇꯥꯆꯧꯁꯦ ꯆꯦꯡ ꯑꯀꯥꯕ ꯃꯆꯨ ꯃꯩꯇꯥꯟ ꯄꯨꯂꯞ ꯄꯥꯏꯁꯟꯅꯔꯒ ꯏꯃꯨꯡꯒꯤ ꯂꯥꯏꯅꯤꯡꯊꯧ ꯀꯥ ꯌꯧꯗꯕꯤꯗ ꯆꯥꯏꯊꯣꯛꯎ꯫ ꯃꯅꯤꯡ ꯃꯌꯥ ꯊꯣꯡꯒꯥꯟꯗꯩ ꯀꯩꯗꯩ꯫ ꯃꯗꯨ ꯂꯣꯏꯔꯒ ꯍꯜꯂꯛꯄꯗ ꯍꯟꯅ ꯌꯦꯡꯂꯝꯒꯅꯨ" ꯍꯥꯏꯔꯝꯃꯤ꯫ ꯕꯕꯥꯁꯨ ꯏꯃꯨꯡꯗꯩ ꯆꯥꯏꯊꯣꯛꯄ ꯍꯧꯔꯛꯄꯗꯨꯗ, ꯃꯇꯝ ꯑꯗꯨꯗ ꯑꯉꯛꯄꯅꯤ, ꯃꯥꯏꯕꯗꯨꯅ ꯁꯨꯛꯇꯣ ꯂꯥꯏꯁꯣꯟ ꯁꯣꯜꯂꯒ ꯆꯦꯡ ꯑꯗꯨꯗ ꯌꯨꯡꯕ ꯃꯇꯝꯗ ꯆꯞ ꯌꯨꯡꯂꯒ ꯂꯩ꯫ ꯕꯕꯥꯅ ꯏꯃꯨꯡꯗꯒꯤ ꯆꯥꯏꯔ ꯆꯥꯏꯔꯒ ꯊꯣꯛꯂꯛꯄꯗ ꯁꯨꯛꯇꯣ ꯖ꯭ꯋꯥꯔ ꯍꯥꯕꯗꯧꯅ ꯊꯛ ꯊꯛ ꯅꯤꯛꯏ꯫ ꯕꯕꯥꯁꯨ ꯆꯥꯏꯔ ꯆꯥꯏꯔꯒ ꯊꯣꯛꯈꯤꯕꯗꯨꯅ ꯊꯣꯡꯒꯥꯟ ꯂꯥꯟꯁꯤꯜꯂꯛꯄꯒ ꯅꯤꯛꯂꯝꯕ ꯁꯨꯛ ꯑꯗꯨ ꯂꯦꯞꯈꯤ꯫ ꯆꯞ ꯌꯨꯡꯂꯒ ꯑꯗꯨꯝ ꯂꯩꯔꯝꯃꯤ꯫ ꯀꯣꯟꯅ ꯕꯕꯥꯁꯦ ꯍꯜꯂꯛꯑꯒ ꯃꯁꯥꯗ ꯃꯩꯒ ꯑꯣꯛꯊꯣꯛꯑꯒ ꯃꯥꯏꯕꯗꯨꯅ ꯏꯔꯨ ꯂꯨꯖꯍꯜꯂꯝꯃꯤ꯫ ꯂꯥꯏ ꯈꯨꯔꯝꯕ ꯂꯣꯏꯔꯒ ꯃꯥꯏꯕꯗꯨꯒꯤ ꯗꯈꯤꯅꯥ ꯇꯧꯕꯤꯔꯝꯃꯤ꯫ ꯁꯨꯛ ꯑꯗꯨꯁꯨ ꯑꯗꯨꯝ ꯌꯨꯡꯉꯒ ꯂꯩꯔꯤꯕꯅꯤ꯫ ꯃꯗꯨꯗ ꯏꯃꯥꯅ ꯁꯤꯗꯤ ꯀꯩꯗꯧꯅꯤ ꯍꯪꯉꯨꯕꯗ, ꯃꯥꯏꯕꯗꯨꯅ ꯁꯨꯛꯁꯤꯅ ꯇꯥꯔꯛꯄꯗ ꯂꯩꯕꯥꯛ ꯃꯈꯥꯗ ꯊꯦꯡꯍꯟꯕ ꯌꯥꯗꯦ꯫ ꯅꯨꯃꯤꯠ ꯅꯤꯅꯤ ꯍꯨꯝꯅꯤ ꯐꯥꯎꯗꯤ ꯇꯨꯔꯛꯇꯕ ꯌꯥꯎꯏ꯫ ꯅꯣꯏꯅ ꯁꯦꯟꯅꯕ ꯉꯝꯒꯗ꯭ꯔꯥ? ꯑꯗꯨꯒ ꯈ꯭ꯋꯥꯏ ꯃꯔꯨ ꯑꯣꯏꯅ ꯅꯆꯥꯅꯨꯄꯥꯁꯨ ꯂꯥꯏ ꯈꯨꯔꯝꯕꯁꯤ ꯌꯥꯎꯕ ꯅꯠꯇꯕꯅꯤꯅ, ꯃꯥꯅ ꯍꯣꯔꯦꯟ ꯍꯜꯂꯛꯄꯗ ꯃꯁꯤ ꯊꯦꯡꯅꯍꯟꯕꯁꯨ ꯇꯧꯍꯩꯗꯦ꯫ ꯑꯃꯨꯛ ꯍꯜꯂꯛꯄꯁꯨ ꯌꯥꯏ ꯂꯥꯏ ꯑꯐꯠꯇꯕꯗꯣ, ꯑꯗꯨꯅ ꯑꯩꯅ ꯑꯣꯏꯅ ꯁꯠꯂꯝꯃꯒꯦ ꯍꯥꯏꯗꯅ ꯃꯥꯏꯕꯗꯨꯅ ꯃꯥꯅ ꯂꯥꯏꯁꯣꯟ ꯇꯤꯁꯣꯟ ꯇꯧꯔꯒ ꯁꯨꯛꯇꯣ ꯁꯠꯂꯝꯃꯦ꯫ ꯏꯃꯥꯅꯁꯨ ꯑꯗꯨꯗ ꯌꯥꯎꯕ ꯆꯦꯡ ꯑꯗꯣ ꯑꯩꯈꯣꯏ ꯆꯥꯕ ꯇꯜꯂꯤ, ꯅꯪ ꯄꯨꯈ꯭ꯔꯣ ꯍꯥꯏꯗꯅ ꯃꯥꯏꯕꯗꯨꯗ ꯄꯤꯔꯝꯃꯤ꯫ ꯃꯇꯝ ꯈꯔ ꯂꯩꯔꯒ ꯗꯗꯥꯒꯤ ꯇ꯭ꯔꯦꯅꯤꯡꯒꯤ ꯃꯇꯝꯁꯨ ꯑꯣꯏꯔꯛꯈꯤ꯫ ꯃꯥꯏꯕꯗꯨꯗ ꯖꯟꯇ꯭ꯔ ꯑꯃꯁꯨ ꯏꯃꯥꯅ ꯗꯗꯥꯒꯤ ꯁꯦꯝꯍꯜꯂꯝꯃꯤ꯫ ꯃꯗꯨꯁꯨ ꯗꯗꯥꯅ ꯁꯤꯌꯨ ꯌꯥꯔꯝꯗꯦ꯫ ꯑꯗꯨꯕꯨ ꯏꯃꯥꯅ ꯀꯞꯇꯦꯗ ꯈꯥꯛꯂꯒ ꯅꯝꯗꯅ ꯁꯤꯍꯜꯂꯝꯃꯤ꯫ ꯑꯩꯈꯣꯏꯒꯤ ꯏꯃꯨꯡꯒꯤ ꯑꯣꯏꯅ ꯑꯩꯈꯣꯏ ꯗꯗꯥꯅ ꯑꯍꯥꯟꯕ ꯖꯟꯇ꯭ꯔ ꯁꯤꯈꯤꯕ ꯃꯤꯗꯨ ꯑꯣꯏꯈꯤ꯫ ꯖꯟꯇ꯭ꯔ ꯁꯤꯔꯕ ꯃꯇꯨꯡ ꯐꯥꯎ ꯍꯩꯅꯗꯦ, ꯇꯨꯝꯕ ꯅꯨꯡꯉꯥꯏꯇꯦ ꯍꯥꯏꯗꯅ ꯗꯗꯥꯁꯦ ꯌꯥꯝꯅ ꯏꯁꯧ ꯂꯥꯡꯉꯝꯃꯤ꯫ ꯑꯗꯨꯕꯨ ꯏꯃꯥꯅ ꯅꯝꯗꯅ ꯂꯧꯊꯣꯛꯍꯜꯂꯝꯗꯦ꯫ ꯇ꯭ꯔꯦꯅꯤꯡ ꯂꯣꯏꯔꯕ ꯃꯇꯨꯡ ꯗꯗꯥꯅ ꯌꯨꯝꯗ ꯍꯜꯂꯛꯄꯗꯗꯤ ꯊꯧꯗꯣꯛꯇꯣ ꯀꯔꯤꯁꯨ ꯇꯧꯔꯛꯈꯤꯗ꯭ꯔꯦ꯫ ꯑꯗꯨꯕꯨ ꯑꯩꯈꯣꯏꯒꯤ ꯏꯃꯨꯡꯗꯤ ꯉꯁꯤꯁꯨ ꯃꯦꯔꯥꯒꯤ 8ꯅꯤ ꯄꯥꯟꯕ ꯕꯣꯔ ꯅꯨꯃꯤꯠꯁꯤ ꯊꯧꯗꯣꯛꯇꯣ ꯍꯦꯛꯇ ꯅꯤꯡꯁꯤꯡꯂꯤ꯫ ꯅꯨꯃꯤꯠꯇꯣ ꯍꯦꯛ ꯌꯧꯔꯛꯂꯕ ꯏꯃꯥꯅ ꯗꯗꯥꯗ ꯊꯕꯛ ꯃꯐꯝꯗ ꯂꯩꯌꯨ, ꯌꯨꯝꯗ ꯍꯜꯂꯛꯀꯅꯨ ꯑꯗꯨꯝ ꯍꯥꯏꯔꯝꯃꯤ꯫ ꯃꯔꯝꯗꯤ ꯑꯥꯗ ꯂꯩꯔꯒꯗꯤ ꯇꯥꯃꯣꯆꯧꯁꯦ ꯊꯛꯄꯤ ꯆꯥꯕꯤꯁꯦ ꯀꯌꯥ ꯇꯧꯗꯦ꯫ ꯃꯁꯤꯒꯤ ꯃꯇꯨꯡ ꯇꯥꯔꯛꯄꯗ ꯗꯗꯥꯒꯤ ꯑꯗꯨꯃꯥꯏꯅ ꯃꯤ ꯑꯃꯁꯨ ꯑꯩꯈꯣꯏ ꯂꯩꯀꯥꯏꯗ ꯂꯥꯏ ꯑꯣꯛꯅꯩ ꯍꯥꯏꯗꯨꯅ ꯄꯥꯎ ꯑꯃ ꯇꯥꯔꯝꯃꯤ꯫ ꯃꯗꯨꯁꯨ ꯗꯗꯥꯒ ꯆꯞ ꯃꯥꯟꯅꯅ ꯇꯧꯈꯤ꯫ ꯅꯣꯡꯃ ꯅꯨꯃꯤꯠ ꯑꯃꯁꯨ ꯇꯥꯃꯣꯆꯧꯅ ꯊꯕꯛ ꯍꯜꯂꯛꯄꯗ ꯂꯩꯀꯥꯏꯒꯤ ꯊꯣꯡ ꯑꯃ ꯂꯥꯜꯂꯛꯄ ꯃꯇꯝꯁꯤꯗ ꯃꯃꯥꯡꯗ ꯇꯥꯃꯣꯆꯧꯒ ꯇꯤꯟꯅꯔꯝꯕ ꯃꯃꯥꯟꯅꯕ ꯑꯃ ꯊꯦꯡꯅꯔꯝꯃꯤ꯫ ꯇꯧꯕꯇꯕꯨ ꯃꯤꯑꯣꯏ ꯑꯗꯨꯗꯤ ꯇꯥꯃꯣꯆꯧꯅ ꯑꯥꯗ ꯊꯕꯛ ꯇꯧꯔꯒ ꯂꯩꯈ꯭ꯔꯤꯉꯩ ꯃꯤꯑꯣꯏ ꯑꯗꯨꯗꯤ ꯁꯤꯈ꯭ꯔꯕꯅꯤ꯫ ꯏꯃꯥꯅꯗꯤ ꯇꯥꯃꯣꯆꯧꯗ ꯄꯥꯎ ꯑꯗꯨ ꯇꯝꯗꯤ ꯇꯝꯈ꯭ꯔꯕꯅꯤ꯫ ꯅꯨꯃꯤꯠꯇꯨꯗ ꯇꯥꯃꯣꯆꯧꯁꯨ ꯀꯥꯎꯊꯣꯛꯎꯔꯕ ꯖꯥꯠꯅꯤ꯫ ꯋꯥꯔꯤ ꯋꯥꯇꯥꯏꯒ ꯉꯥꯏꯍꯥꯛ ꯁꯥꯟꯅꯔꯝꯃꯒ ꯊꯣꯡ ꯑꯗꯨꯗꯒꯤ ꯒꯥꯔꯤ ꯊꯧꯊꯔꯒ ꯌꯨꯝꯗ ꯍꯜꯂꯛꯄꯗ ꯂꯝꯕꯦꯟꯗ ꯇꯥꯃꯣꯆꯧꯅ ꯅꯤꯡꯁꯤꯡꯉꯛꯈꯤ꯫ "ꯀꯩꯅꯣ, ꯍꯧꯖꯤꯛꯀꯤꯗꯨꯗꯤ ꯅꯣꯡꯃ ꯏꯃꯥꯅ ꯂꯩꯈꯤꯗ꯭ꯔꯦ ꯍꯥꯏꯔꯛꯈ꯭ꯔꯕꯅꯤ, ꯑꯗꯨꯒ ꯀꯃꯥꯏꯅ ꯑꯩꯅ ꯅꯨꯃꯤꯗꯥꯡ ꯑꯁꯤꯗ ꯑꯃꯨꯛ ꯋꯥꯔꯤ ꯁꯥꯟꯅꯔꯨꯔꯤꯕꯅꯣ?" ꯍꯥꯏꯗꯅ ꯇꯥꯃꯣꯆꯧꯁꯨ ꯄꯥꯈꯠꯅ ꯌꯨꯝ ꯇꯝꯅ ꯒꯥꯔꯤꯗꯣ ꯄꯥꯏꯈꯩ ꯊꯧꯔꯛꯑꯝꯃꯤ꯫ ꯑꯗꯨꯒ ꯋꯥꯔꯤꯗꯣ ꯕꯕꯥꯗ ꯇꯥꯃꯣꯆꯧꯅ ꯇꯝꯃꯝꯃꯤ꯫ ꯕꯕꯥꯅꯁꯨ ꯁꯣꯔꯥꯠꯐꯥꯎ ꯁꯣꯟꯗ꯭ꯔꯤꯕ ꯃꯤꯗꯣ ꯅꯪꯅ ꯑꯃꯨꯛ ꯊꯦꯡꯅꯔꯨꯔꯕ ꯍꯥꯏꯔꯝꯃꯤ꯫ ꯇꯥꯃꯣꯆꯧꯅ ꯑꯃꯨꯛ, "ꯕꯕꯥ, ꯏꯃꯥꯗꯗꯤ ꯋꯥꯔꯤꯁꯤ ꯍꯥꯏꯔꯨꯔꯅꯨ꯫ ꯏꯃꯥꯗꯣ ꯑꯩꯅ ꯁꯤꯒꯨꯝꯕꯁꯤꯗ ꯊꯦꯡꯅꯕꯁꯤꯗ ꯑꯃꯨꯛ ꯄꯥꯈꯠꯂꯅꯤ ꯍꯥꯏꯔꯝꯃꯤ꯫ ꯐꯅ ꯃꯗꯨ ꯑꯣꯏꯔꯒꯁꯨ ꯕꯕꯥꯅ ꯏꯃꯥꯒ ꯑꯩꯈꯣꯏꯒꯗ ꯋꯥꯔꯤꯗꯣ ꯇꯝꯃꯛꯏ꯫ ꯑꯗꯨꯒꯤꯁꯨ ꯏꯃꯥꯅ ꯃꯥꯏꯕ ꯇꯧꯔꯒ ꯂꯥꯏ ꯑꯃ ꯈꯣꯏꯔꯝ ꯊꯣꯛꯑꯝꯃꯤ꯫ ꯑꯩꯈꯣꯏ ꯇꯥꯃꯣꯆꯧꯁꯤ ꯃꯁꯥꯗ ꯁꯤꯒꯨꯝꯕꯁꯤ ꯌꯥꯝꯅ ꯊꯦꯡꯅꯒꯜꯂꯤ꯫ ꯃꯁꯤꯗ ꯅꯠꯇꯅ ꯊꯕꯛ ꯍꯜꯂꯛꯄꯗ ꯋꯥꯏꯊꯧꯒꯤ ꯖꯒꯥꯁꯤꯗ ꯃꯐꯝ ꯑꯃꯁꯨ ꯂꯩ ꯍꯥꯏ꯫ ꯍꯧꯖꯤꯛꯀꯤ ꯃꯐꯝꯁꯤꯗ ꯇꯥꯃꯣꯆꯧꯅ ꯒꯥꯔꯤ ꯊꯧꯔꯒ ꯅꯨꯃꯤꯗꯥꯡ ꯌꯨꯝꯗ ꯍꯜꯂꯛꯄꯗ ꯃꯥꯒꯤ ꯒꯥꯔꯤꯁꯤ ꯃꯐꯝ ꯑꯗꯥꯏꯗꯣ ꯍꯦꯛ ꯌꯧꯔꯛꯑꯒꯗꯤ ꯒꯥꯔꯤꯁꯤ ꯍꯦꯛꯇ ꯌꯥꯔꯛꯈꯤꯗꯦ ꯍꯥꯏ꯫ ꯅꯣꯡꯃꯁꯨ ꯑꯗꯨꯃꯥꯏꯅ ꯒꯥꯔꯤ ꯌꯥꯔꯛꯇ꯭ꯔꯦ ꯍꯥꯏꯔꯛꯇꯅ ꯑꯩꯈꯣꯏ ꯄꯨꯟꯅ ꯇꯥꯃꯣꯆꯧꯁꯤ ꯂꯧꯕ ꯆꯠꯂꯝꯃꯤ꯫ ꯃꯐꯝ ꯑꯗꯨꯗꯒꯤ ꯍꯦꯟꯇꯣꯔꯛꯑꯒꯅ ꯒꯥꯔꯤꯁꯤ ꯑꯃꯨꯛ ꯍꯦꯛꯇ ꯌꯥꯔꯛꯈꯤ꯫ ꯑꯉꯛꯄꯅꯤ ꯃꯐꯝ ꯑꯗꯥꯏꯗꯨꯁꯨ꯫ ꯃꯥꯏꯕ ꯌꯦꯡꯕꯗꯁꯨ ꯑꯗꯥꯏꯗꯨ ꯌꯧꯔꯛꯑꯒꯗꯤ ꯃꯐꯝ ꯑꯗꯥꯏꯗꯨꯕꯨ ꯀꯣꯜꯂꯤꯕ ꯏꯁꯣꯔꯗꯨ ꯅꯤꯡꯖꯧ, ꯑꯗꯨꯒ ꯃꯐꯝꯗꯨ ꯂꯥꯜꯂꯨ, ꯀꯔꯤꯁꯨ ꯇꯧꯔꯣꯏ ꯍꯥꯏꯔꯛꯏ꯫ ꯑꯗꯨꯒ ꯍꯧꯖꯤꯛ ꯍꯧꯖꯤꯛꯁꯨ ꯑꯩꯈꯣꯏꯒꯤ ꯂꯩꯀꯥꯏꯒꯤ ꯃꯪ ꯂꯩꯔꯤꯕ ꯑꯃꯗꯤ ꯈꯣꯡꯅꯥꯡꯈꯣꯡ ꯃꯄꯥ ꯑꯗꯥꯏꯗꯨ ꯑꯗꯨꯝ ꯃꯅꯤꯟ ꯈꯔꯗꯤ ꯅꯥꯏꯔꯤ꯫ ꯃꯌꯥꯝ, ꯑꯍꯥꯟꯕꯒꯤ ꯋꯥꯔꯤ ꯑꯁꯤ ꯃꯇꯥꯡ ꯑꯁꯥꯏꯗ ꯂꯣꯏꯖꯔꯦ꯫ ꯑꯅꯤꯁꯨꯕ ꯋꯥꯔꯤꯁꯤ ꯑꯃꯨꯛ ꯃꯌꯥꯝꯗ ꯈꯨꯗꯣꯜ ꯇꯝꯖꯒꯦ꯫ ꯑꯩꯒꯤ ꯃꯤꯡꯁꯦ ꯁꯔꯐꯔꯥꯖ ꯀꯧꯏ꯫ ꯂꯩꯐꯝꯅ ꯊꯧꯕꯥꯜꯗꯒꯤꯅꯤ꯫ ꯅꯨꯃꯤꯠꯇꯣ ꯑꯩꯒ ꯂꯨꯅ ꯇꯤꯟꯅꯕ ꯏꯃꯥꯟꯅꯕ ꯑꯃꯨꯕ ꯀꯧꯕ ꯑꯃꯒꯤ ꯃꯈꯣꯏꯒꯤ ꯏꯃꯨꯡꯒꯤ ꯃꯤ ꯑꯃ ꯂꯩꯇ꯭ꯔꯦ, ꯅꯨꯃꯤꯗꯥꯡ ꯑꯍꯤꯡ ꯈꯔ ꯂꯦꯛꯃꯤꯟꯅꯔꯨꯁꯤ ꯍꯧꯔꯛꯄꯗꯒꯤ ꯃꯥꯅꯁꯨ ꯀꯧꯕ ꯂꯥꯛꯄꯗꯒꯤ ꯅꯨꯃꯤꯗꯥꯡꯒꯤ ꯄꯨꯡ 7 ꯑꯗꯥꯏꯗ ꯃꯣꯏꯒꯤꯗ ꯑꯩꯁꯨ ꯆꯠꯃꯤꯟꯅꯔꯝꯃꯤ꯫ ꯃꯈꯣꯏꯒꯤ ꯌꯨꯝꯗꯨꯁꯨ ꯌꯥꯝꯅ ꯆꯥꯎꯏ꯫ ꯅꯨꯃꯤꯗꯥꯡ ꯄꯨꯡ ꯊꯦꯡꯉꯛꯄꯁꯤꯗ ꯆꯥꯛ ꯈꯔ ꯈꯔ ꯃꯈꯣꯏꯒꯤꯗ ꯆꯥꯊꯣꯛꯑꯒ ꯏꯕꯥꯅꯤꯁꯦ ꯉꯥꯏꯍꯥꯛ ꯃꯄꯥꯟꯗ ꯍꯪꯆꯤꯠ ꯂꯥꯡꯉꯨꯁꯤ ꯍꯥꯏꯗꯅ ꯊꯣꯔꯛꯑꯝꯃꯤ꯫ ꯃꯇꯝ ꯑꯗꯨꯗ ꯃꯈꯣꯏꯒꯤ ꯏꯪꯈꯣꯜꯗꯣ ꯍꯦꯛ ꯎꯕꯗ ꯑꯩꯗꯤ ꯏꯁꯥꯗ ꯑꯀꯤꯕ ꯑꯃ ꯄꯣꯛꯑꯝꯃꯤ꯫ ꯑꯗꯨꯅ ꯃꯄꯥꯟꯗ ꯀꯨꯏꯅ ꯂꯩꯊꯕꯗꯣ ꯑꯩꯗꯤ ꯀꯤꯗꯅ ꯏꯃꯥꯟꯅꯕꯗꯨꯗ "ꯂꯥꯛꯑꯣ ꯚꯥꯏ, ꯃꯅꯨꯡꯗ ꯑꯣꯏꯅ ꯂꯩꯔꯨꯔꯁꯤ" ꯍꯥꯏꯗꯅ ꯃꯅꯨꯡꯗ ꯑꯃꯨꯛ ꯆꯪꯃꯤꯟꯅꯔꯛꯏ꯫ ꯅꯨꯃꯤꯠꯇꯣ ꯃꯩꯁꯨ ꯃꯨꯠꯂꯤ, ꯄꯨꯡꯁꯨ 11ꯃꯨꯛ ꯇꯥꯔꯦ꯫ ꯏꯕꯥꯅꯤꯁꯦ ꯀꯥ ꯃꯅꯨꯡ ꯑꯗꯨꯗ ꯂꯩꯔꯤꯉꯩ ꯃꯈꯣꯜ ꯑꯃ ꯃꯈꯣꯏꯒꯤ ꯌꯦꯅꯈꯥꯔꯣꯝꯗꯒꯤ ꯃꯤ ꯑꯃꯅ ꯂꯣꯛ ꯈꯨꯕ ꯑꯃꯗꯤ ꯇꯞꯅ ꯇꯞꯅ ꯆꯤꯡꯉꯒ ꯅꯣꯛꯂꯛꯄ ꯃꯈꯣꯟꯁꯦ ꯇꯥꯔꯛꯏ꯫ ꯃꯗꯨꯗ ꯑꯩꯅ "ꯑꯃꯨꯕ, ꯀꯩꯅꯣ, ꯀꯅꯥ ꯃꯅꯤꯡꯗ ꯂꯩꯒꯦ?" ꯍꯪꯉꯝꯃꯤ꯫ ꯏꯃꯥꯟꯅꯕ ꯑꯗꯨꯅ ꯑꯃꯨꯛ "ꯈꯪꯗꯦ, ꯍꯧꯖꯤꯛꯄꯨ ꯃꯅꯤꯡꯗ ꯀꯅꯥ ꯂꯩꯗꯣꯔꯤꯒꯦ?" ꯍꯥꯏꯔꯛꯏ꯫ ꯆꯥꯛ ꯏꯁꯤꯡ ꯇꯣꯛꯄꯒꯤ ꯏꯕꯥꯅꯤꯁꯦ ꯇꯣꯏꯂꯦꯠ ꯂꯣꯝꯗ ꯑꯃꯨꯛ ꯆꯪꯅꯤꯡꯉꯛꯈꯤ꯫ ꯑꯗꯨꯒ ꯃꯈꯣꯏꯒꯤ ꯇꯣꯏꯂꯦꯠ ꯂꯩꯔꯤꯕ ꯑꯗꯨꯁꯨ ꯈꯔ ꯃꯅꯨꯡ ꯆꯪꯕ ꯁꯨꯛꯄ ꯃꯐꯝ ꯑꯃꯗ ꯂꯩ꯫ ꯏꯕꯥꯅꯤꯁꯦ ꯉꯥꯏꯍꯥꯛ ꯆꯪꯁꯤꯔ ꯆꯪꯒꯨꯝꯁꯤꯔ ꯈꯟꯖꯥꯟꯅꯔꯝꯃꯤ꯫ ꯑꯗꯨꯕꯨ ꯀꯣꯟꯅ ꯏꯕꯥꯅꯤ ꯁꯨꯔꯤꯕꯨ ꯍꯥꯏꯗꯅ ꯇꯣꯏꯂꯦꯠ ꯑꯗꯣꯝꯗ ꯆꯪꯁꯤꯜꯂꯛꯄꯗ ꯃꯈꯣꯏ ꯌꯨꯝꯒꯤ ꯐꯤ ꯁꯨꯅꯕ ꯂꯩꯔꯤꯕ ꯋꯥꯁꯤꯡ ꯃꯦꯆꯤꯟ ꯑꯗꯨ ꯃꯤ ꯑꯃꯅ ꯁꯤꯖꯤꯟꯅꯕꯗꯧꯅ ꯀꯣꯛ ꯀꯥꯛ ꯃꯈꯣꯟ ꯊꯣꯔꯛꯈꯤ꯫ ꯃꯩꯅꯒ ꯃꯝꯃꯒ ꯏꯕꯥꯅꯤ ꯁꯨꯝ ꯃꯤꯠ ꯅꯥ ꯆꯞ ꯆꯞ ꯌꯨꯡꯅꯩ꯫ ꯋꯥꯁꯤꯡ ꯃꯦꯆꯤꯟꯅ ꯂꯩꯔꯤꯕ ꯃꯅꯥꯛ ꯑꯗꯥꯏꯗ ꯆꯪꯁꯤꯜꯂꯒ ꯀꯔꯤ ꯀꯔꯤ ꯂꯩꯒꯦ ꯍꯥꯏꯗꯅ ꯌꯦꯡꯉꯨꯕꯗꯁꯨ ꯀꯔꯤꯃꯠꯇ ꯂꯩꯔꯝꯗꯦ꯫ ꯑꯩꯅ ꯍꯥꯏꯖꯈ꯭ꯔꯤꯕꯗꯨꯅꯤ, ꯃꯈꯣꯏꯒꯤ ꯌꯨꯝꯅꯒ ꯆꯥꯎꯕꯒ꯫ ꯑꯩꯗꯤ ꯏꯁꯥꯗ ꯄꯨꯡꯀꯤꯗ ꯀꯤꯖꯔꯝꯃꯤ꯫ ꯑꯗꯨꯃꯥꯏꯅ ꯇꯧꯔꯛꯄꯗ ꯏꯃꯥꯟꯅꯕ ꯑꯗꯨꯗ ꯑꯩꯅ ꯑꯃꯨꯕ, "ꯏꯇꯥꯎ, ꯅꯈꯣꯏ ꯏꯃꯥꯍꯣꯏ ꯍꯜꯂꯛꯄ ꯉꯥꯏꯔꯨꯁꯤ, ꯃꯄꯥꯟꯗ ꯂꯩꯔꯨꯁꯤ" ꯍꯥꯏꯕꯗ ꯏꯃꯥꯟꯅꯕ ꯑꯗꯨꯅ ꯆꯨꯝꯅ ꯈꯨꯝꯃꯛꯏ, "ꯏꯇꯥꯎ, ꯇꯣꯛꯑꯁꯦ, ꯃꯅꯨꯡꯗ ꯑꯗꯨꯝ ꯂꯩꯔꯁꯤ, ꯍꯧꯖꯤꯛꯇꯤ ꯄꯨꯡꯁꯨ ꯊꯦꯡꯉꯦ" ꯍꯥꯏꯔꯛꯏ꯫ ꯃꯗꯨꯗꯒꯤ ꯏꯕꯥꯅꯤꯁꯨ ꯃꯅꯨꯡꯗ ꯑꯃꯨꯛ ꯆꯪꯉꯛꯀꯦ ꯇꯧꯔꯛꯄꯁꯤꯗ ꯉꯁꯥꯏ ꯏꯕꯥꯅꯤꯅ ꯇꯥꯔꯛꯈꯤꯕ ꯃꯈꯣꯟ, ꯃꯤ ꯃꯨꯔꯨꯡ ꯃꯨꯔꯨꯡ ꯁꯣꯟꯕ ꯃꯈꯣꯜ ꯑꯃꯗꯤ ꯃꯤ ꯑꯃꯅ ꯇꯞꯅ ꯇꯞꯅ ꯆꯤꯡꯉꯒ ꯅꯣꯛꯄ ꯃꯈꯣꯟꯁꯤ ꯑꯃꯨꯛ ꯇꯥꯔꯛꯄꯗꯒꯤ ꯏꯃꯥꯟꯅꯕ ꯑꯗꯨꯒꯤ ꯀꯥꯗ ꯏꯕꯥꯅꯤꯁꯨ ꯑꯃꯨꯛ ꯄꯥꯏꯈꯤ ꯆꯦꯟꯁꯤꯜꯂꯛꯑꯝꯃꯤ꯫ ꯏꯃꯥꯟꯅꯕꯗꯨꯅꯁꯨ ꯑꯁꯨꯝꯅ ꯍꯥꯏꯔꯛꯏ, "ꯏꯇꯥꯎ, ꯑꯩꯈꯣꯏ ꯌꯨꯝꯁꯤ ꯃꯤꯗꯤ ꯌꯥꯝꯗꯦ, ꯌꯨꯝꯅ ꯉꯝꯕ ꯌꯨꯝ ꯍꯥꯏꯗꯨ ꯇꯥꯔꯦ꯫ ꯃꯤꯗꯒꯤ ꯌꯨꯝ ꯏꯪꯈꯣꯜꯅ ꯍꯦꯟꯅ ꯉꯝꯅ ꯆꯥꯎꯅ ꯂꯩꯕꯁꯤ ꯇꯧꯍꯩꯗꯦ ꯍꯥꯏꯅꯩ, ꯂꯥꯏꯁꯨ ꯏꯜꯂꯤ ꯍꯥꯏ꯫ ꯈꯪꯗ꯭ꯔꯦ, ꯂꯥꯏ ꯏꯜꯂꯕ ꯆꯥꯔ" ꯍꯥꯏꯔꯛꯏ꯫ ꯑꯩꯅꯁꯨ "ꯀꯔꯤꯁꯨ ꯑꯣꯏꯔꯝꯃꯣꯏꯁꯦ, ꯅꯪꯁꯨ ꯍꯌꯦꯡꯋꯥꯏ ꯅꯨꯄꯤ ꯊꯤꯔꯛꯑꯒ ꯃꯤ ꯃꯁꯤꯡ ꯌꯥꯝꯈꯠꯆꯔꯛꯁꯅꯤ" ꯍꯥꯏꯔꯝꯃꯤ꯫ ꯀꯤꯅ ꯀꯤꯅ ꯑꯗꯨꯃꯥꯏꯅ ꯂꯩꯔꯤꯉꯩ ꯏꯃꯥꯟꯅꯕ ꯑꯗꯨꯒꯤ ꯏꯃꯨꯡ ꯃꯅꯨꯡꯁꯨ ꯍꯜꯂꯛꯄꯗꯒꯤ ꯅꯨꯃꯤꯠꯇꯣ ꯑꯗꯨꯝꯅ ꯑꯗꯨꯝ ꯍꯧꯈꯤ꯫ ꯀꯣꯟꯅ ꯃꯈꯣꯏ ꯏꯃꯨꯡꯗꯣ ꯂꯥꯏ ꯇꯤꯟꯒ ꯌꯥꯝꯅ ꯈꯣꯏꯔꯝ ꯊꯣꯛꯇꯅ ꯇꯧꯈꯤ ꯍꯥꯏ꯫ ꯃꯁꯤꯗꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯑꯗꯨꯒ ꯃꯌꯥꯝꯗ ꯋꯥꯐꯝ ꯑꯃꯒ ꯍꯥꯏꯖꯍꯧꯒꯦ꯫ ꯋꯥꯔꯤ ꯑꯇꯦꯟꯕꯗꯤ ꯑꯅꯝꯕꯅ ꯋꯥꯔꯤ ꯃꯅꯤꯡꯗ ꯊꯝꯖꯔꯛꯀꯅꯤ꯫ ꯃꯁꯤꯗ ꯋꯥꯔꯤ ꯊꯥꯕꯤꯔꯛꯄ ꯏꯆꯤꯜ ꯏꯅꯥꯎꯁꯤꯡꯅ ꯋꯥꯔꯧꯕ ꯇꯧꯕꯤꯗꯅꯕ ꯍꯥꯏꯖꯔꯤ꯫ ꯌꯥꯔꯒꯗꯤ ꯋꯥꯔꯤꯁꯤꯡ ꯑꯁꯤ ꯈꯤꯇꯪ ꯁꯥꯡꯅ ꯍꯥꯞꯄꯤꯔꯛꯅꯕ ꯍꯥꯏꯖꯔꯤ꯫ ꯐꯔꯦ, ꯑꯗꯨꯗꯤ ꯃꯌꯥꯝ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫